ꯒꯨꯗ ꯐ꯭ꯔꯥꯏꯗꯦꯒꯤ ꯑꯅꯧꯕ ꯁꯥꯔꯃꯣꯟ ꯑꯃꯒ ꯂꯣꯏꯅꯅ ꯃꯌꯥꯝꯕꯨ ꯑꯩꯅ ꯑꯩꯈꯣꯏꯒꯤ ꯀꯟꯕꯤꯕ ꯃꯄꯨ ꯄ꯭ꯔꯚꯨ ꯖꯤꯁꯨ ꯈ꯭ꯔꯤꯁꯇꯒꯤ ꯃꯤꯡꯗ ꯈꯨꯔꯨꯝꯖꯔꯤ꯫ ꯏꯁꯣꯔꯒꯤ ꯋꯥꯍꯩ ꯄꯥꯊꯣꯛꯆꯒꯦ꯫ ꯇꯥꯃꯤꯟꯅꯁꯤ꯫ ꯖꯣꯍꯥꯟ ꯄꯟꯗꯨꯞ 1, ꯄꯗ 35 ꯑꯃꯁꯨꯡ 36ꯇꯒꯤ ꯌꯦꯡꯃꯤꯟꯅꯁꯤ꯫ ꯑꯃꯨꯛ ꯑꯗꯨꯒꯤ ꯅꯣꯡꯉꯥꯜꯂꯒ ꯖꯣꯍꯥꯟꯒ ꯃꯍꯥꯛꯀꯤ ꯁꯦꯕꯣꯛꯁꯤꯡꯒꯤ ꯑꯅꯤꯒ ꯂꯦꯞꯂꯝꯃꯤ꯫ ꯃꯗꯨꯗ ꯖꯤꯁꯨꯅ ꯈꯣꯡ ꯂꯦꯡꯂꯤꯕ ꯑꯗꯨ ꯌꯦꯡꯗꯨꯅ ꯃꯍꯥꯛꯅ ꯍꯥꯏ, "ꯌꯦꯡꯉꯨ, ꯏꯁꯣꯔꯒꯤ ꯌꯥꯎ ꯃꯆꯥ ꯑꯗꯨ"꯫ ꯇꯥꯃꯤꯟꯅꯈ꯭ꯔꯕ ꯏꯕꯨꯡꯉꯣ ꯃꯍꯥꯛꯀꯤ ꯑꯁꯦꯡꯕ ꯋꯥꯍꯩ ꯑꯁꯦ ꯇꯥꯖꯔꯤꯕ ꯑꯩꯈꯣꯏ ꯃꯌꯥꯝꯒꯤ ꯃꯊꯛꯇ ꯏꯕꯨꯡꯉꯣꯅ ꯕꯣꯔ ꯄꯤꯅꯕꯤꯕ ꯑꯣꯏꯔꯁꯅꯨ꯫ ꯑꯥꯃꯦꯟ꯫ ꯉꯁꯤꯒꯤ ꯅꯨꯃꯤꯠ ꯑꯁꯤꯗ ꯑꯩꯒꯤ ꯁꯥꯔꯃꯣꯟ ꯑꯁꯤꯒꯤ ꯍꯤꯔꯝ ꯑꯣꯏꯅ ꯊꯝꯖꯕ ꯑꯗꯨꯗꯤ, "ꯌꯦꯡꯉꯨ, ꯏꯁꯣꯔꯒꯤ ꯌꯥꯎ ꯃꯆꯥ ꯑꯗꯨ", ꯑꯁꯨꯝꯅ ꯊꯝꯖꯕꯅꯤ꯫ ꯖꯤꯁꯨ ꯈ꯭ꯔꯤꯁꯇꯒꯤ ꯃꯇꯝ ꯑꯗꯨꯗ ꯃꯤ ꯑꯌꯥꯝꯕꯅ ꯈꯟꯕꯁꯤ ꯀꯔꯤꯅꯣ ꯍꯥꯏꯅ ꯍꯥꯏꯔꯒꯗꯤ, ꯂꯩꯁꯦꯝꯕ ꯃꯄꯨ ꯏꯕꯨꯡꯉꯣꯗꯣ ꯀꯩꯗꯧꯉꯩꯗꯁꯨ ꯃꯤꯑꯣꯏꯕꯒꯤ ꯍꯛꯆꯥꯡ ꯑꯣꯏꯅ ꯑꯩꯈꯣꯏꯒꯤ ꯏꯔꯛꯇ ꯄ꯭ꯔꯤꯊꯤꯕꯤ ꯑꯁꯤꯗ ꯂꯥꯛꯂꯣꯏ ꯍꯥꯏꯅ ꯍꯥꯏꯕꯁꯤꯅꯤ꯫ ꯑꯗꯨꯅ ꯖꯣꯍꯥꯟꯅ ꯍꯥꯏꯔꯤ, ꯖꯤꯁꯨ ꯈ꯭ꯔꯤꯁꯇꯅ ꯍꯛꯆꯥꯡ ꯑꯣꯏꯅ ꯇꯥꯏꯕꯪꯄꯥꯟ ꯑꯁꯤꯗ ꯂꯦꯡꯕꯤꯔꯛꯏ ꯍꯥꯏꯕ ꯊꯥꯖꯗꯕꯁꯤꯡ ꯑꯗꯣ ꯈ꯭ꯔꯤꯁꯇꯒꯤ ꯌꯦꯛꯅꯕꯅꯤ꯫ ꯑꯅꯤꯁꯨꯕ ꯖꯣꯍꯥꯟ 1:7ꯇ꯫ ꯖꯤꯁꯨ ꯈ꯭ꯔꯤꯁꯇꯅ ꯁꯔꯒꯒꯤ ꯑꯣꯏꯕ ꯃꯇꯤꯛ ꯃꯉꯥꯜ ꯑꯗꯨ ꯊꯥꯗꯣꯛꯇꯨꯅ ꯃꯤ ꯑꯣꯏꯅ ꯂꯥꯛꯂꯦ ꯍꯥꯏꯕꯁꯤ ꯃꯇꯝ ꯑꯗꯨꯒꯤ ꯃꯤꯁꯤꯡꯅ ꯊꯥꯖꯈꯤꯗꯦ꯫ ꯑꯗꯨꯅ ꯖꯤꯁꯨꯅ ꯃꯐꯝ ꯑꯌꯥꯝꯕꯗ ꯃꯁꯥꯃꯛꯄꯨ ꯃꯤꯒꯤ ꯃꯆꯥꯅꯤꯄꯥ ꯍꯥꯏꯅ ꯍꯥꯏꯖꯈꯤꯕꯅꯤ꯫ ꯄꯣꯜꯅ ꯖꯤꯁꯨꯒ ꯑꯍꯥꯟꯕ ꯎꯅꯕ ꯑꯗꯨꯗꯁꯨ ꯄꯣꯜꯅ, "ꯄ꯭ꯔꯚꯨ, ꯅꯍꯥꯛ ꯀꯅꯥꯅꯣ?" ꯍꯥꯏꯅ ꯍꯪꯕꯗ, "ꯑꯩ ꯅꯥꯖꯔꯦꯠꯀꯤ ꯖꯤꯁꯨꯅꯤ" ꯍꯥꯏꯅ ꯈꯨꯝꯃꯤ꯫ "ꯑꯩ ꯖꯤꯁꯨ ꯈ꯭ꯔꯤꯁꯇꯅꯤ" ꯍꯥꯏꯅ ꯍꯥꯏꯈꯤꯗꯦ꯫ ꯃꯍꯥꯛꯅ ꯁꯔꯒꯗ ꯂꯩꯈ꯭ꯔꯕꯁꯨ ꯄ꯭ꯔꯤꯊꯤꯕꯤꯗ ꯂꯩꯔꯤꯉꯩꯒꯤ ꯃꯍꯥꯛꯀꯤ ꯑꯦꯗ꯭ꯔꯦꯁ ꯑꯗꯣ ꯃꯍꯥꯛꯅ ꯀꯥꯎꯗꯕꯅꯤ꯫ ꯇꯥꯏꯕꯪ ꯃꯄꯨ ꯑꯗꯣ ꯃꯤ ꯑꯣꯏꯅ ꯑꯩꯈꯣꯏꯒꯤ ꯏꯔꯛꯇ ꯂꯩꯕꯤꯔꯔꯦ ꯍꯥꯏꯕꯁꯦ ꯃꯇꯝ ꯑꯗꯨꯒꯤ ꯃꯤꯁꯤꯡꯅ ꯊꯥꯖꯗꯦ꯫ ꯑꯗꯨꯒ ꯍꯧꯖꯤꯛꯀꯤ ꯃꯇꯝ ꯑꯁꯤꯗꯁꯨ ꯇ꯭ꯔꯤꯅꯤꯇꯤ ꯑꯁꯤꯕꯨ ꯌꯥꯗꯕ, ꯊꯥꯖꯗꯕ ꯀꯥꯡꯂꯨꯞ ꯃꯌꯥꯝ ꯑꯃ ꯂꯩꯔꯤꯕꯅꯤ꯫ ꯃꯗꯨꯒꯤ ꯃꯅꯨꯡꯗ ꯈꯔ ꯑꯃꯗꯤ ꯊꯋꯥꯏ ꯑꯁꯦꯡꯕꯕꯨ ꯌꯥꯗꯕꯁꯨ ꯌꯥꯎꯔꯤ꯫ ꯃꯁꯤꯗꯤ ꯌꯥꯝꯅ ꯂꯥꯏꯕꯛ ꯊꯤꯕ ꯑꯃꯅꯤ꯫ ꯃꯁꯤꯒꯤ ꯆꯌꯦꯠꯅꯕꯁꯦ ꯀꯣꯛꯅꯅꯕ ꯍꯥꯏꯗꯨꯅ ꯖꯣꯍꯥꯟꯅ ꯍꯥꯏꯔꯤ, ꯑꯍꯥꯟꯕꯗ ꯋꯥꯍꯩ ꯑꯗꯨ ꯂꯩꯔꯝꯃꯤ, ꯋꯥꯍꯩꯗꯨ ꯏꯁꯣꯔꯒ ꯂꯩꯃꯤꯟꯅꯔꯝꯃꯤ, ꯋꯥꯍꯩ ꯑꯗꯨ ꯏꯁꯣꯔ ꯑꯣꯏꯔꯝꯃꯤ꯫ ꯃꯍꯥꯛꯅ ꯇꯥꯛꯄꯤꯕꯁꯤꯗꯤ, ꯅꯈꯣꯏꯅ ꯌꯥꯗꯕ ꯃꯍꯥꯛꯇꯣ ꯑꯍꯥꯟꯕꯗꯒꯤ ꯍꯧꯅ ꯏꯁꯣꯔꯒ ꯂꯩꯃꯤꯟꯅꯔꯝꯃꯤ ꯍꯥꯏꯅ ꯍꯥꯏꯕꯅꯤ꯫ ꯏꯁꯣꯔꯒꯤ ꯋꯥꯍꯩ ꯑꯣꯏꯔꯤꯕ ꯖꯤꯁꯨꯅ ꯑꯩꯈꯣꯏꯒꯤ ꯏꯔꯛꯇ ꯂꯦꯡꯕꯤꯔꯛꯂꯕꯗ, ꯕꯥꯏꯕꯜꯅ ꯍꯥꯏꯔꯤ, ꯋꯥꯍꯩ ꯑꯗꯨꯅ ꯁꯥꯏꯑꯣꯜꯂꯛꯂꯦ, ꯃꯍꯥꯛ ꯍꯛꯆꯥꯡ ꯑꯣꯏꯅ ꯂꯦꯡꯕꯤꯔꯛꯂꯦ꯫ ꯑꯗꯨꯅ ꯃꯍꯥꯛꯅ ꯄ꯭ꯔꯤꯊꯤꯕꯤꯁꯤꯗ ꯃꯤ ꯑꯣꯏꯅ ꯃꯈꯣꯡꯅ ꯆꯠꯂꯤꯕꯗꯨ ꯎꯔꯕꯗ, ꯕꯥꯞꯇꯥꯏꯖ ꯇꯧꯕꯤꯕ ꯖꯣꯍꯥꯟꯅ, "ꯌꯦꯡꯉꯨ, ꯏꯁꯣꯔꯒꯤ ꯌꯥꯎ ꯃꯆꯥ ꯑꯗꯨ" ꯑꯁꯨꯝꯅ ꯍꯥꯏꯔꯤ꯫ ꯃꯁꯤꯒꯤ ꯌꯥꯎ ꯃꯆꯥꯒꯤ ꯃꯇꯥꯡꯁꯤ ꯍꯦꯟꯅ ꯑꯩꯈꯣꯏꯅ ꯈꯪꯅꯅꯕ ꯃꯇꯥꯡ ꯑꯁꯤꯗ ꯑꯩꯅ ꯑꯔꯤꯕ ꯋꯥꯂꯦꯞꯅꯕꯗꯒꯤ ꯋꯥꯔꯤ ꯃꯇꯦꯛ ꯑꯃꯇꯪ ꯄꯟꯖꯅꯤꯡꯏ꯫ ꯃꯗꯨꯗꯤ ꯏꯖꯤꯞ ꯂꯩꯕꯥꯛ ꯑꯁꯤꯗ ꯃꯧꯁꯤꯅ ꯏꯖꯔꯦꯜ ꯃꯆꯥꯁꯤꯡꯕꯨ ꯀꯟꯕꯤꯅꯕꯒꯤꯗꯃꯛꯇ ꯏꯁꯣꯔꯅ ꯊꯥꯕ ꯃꯇꯝ ꯑꯗꯨꯗ, ꯃꯧꯁꯤꯅ ꯍꯥꯏꯕꯗꯨ ꯐꯔꯣꯅ ꯌꯥꯗꯕꯗꯒꯤ ꯏꯖꯤꯞ ꯂꯩꯕꯥꯛ ꯑꯁꯤꯗ ꯑꯔꯣꯏꯕꯒꯤ ꯑꯋꯥ ꯑꯅꯥ ꯇꯥꯍꯟꯕ ꯑꯣꯏꯅ ꯏꯁꯣꯔꯅ ꯑꯁꯤꯕꯒꯤ ꯁꯔꯒꯗꯨꯠ ꯑꯃ ꯊꯥꯔꯛꯇꯨꯅ ꯐꯔꯣ ꯅꯤꯡꯊꯧꯒꯤ ꯑꯍꯥꯟꯕ ꯄꯣꯛꯄ ꯃꯆꯥꯅꯤꯄꯥ ꯌꯥꯎꯅ ꯏꯖꯤꯞ ꯑꯄꯨꯝꯕꯒꯤ ꯏꯃꯨꯡ ꯃꯅꯨꯡ ꯈꯨꯗꯤꯡꯃꯛꯀꯤ ꯃꯆꯥꯅꯤꯄꯥ ꯑꯍꯜ ꯃꯈꯩ ꯑꯍꯤꯡ ꯑꯃꯗ ꯁꯤꯈꯤꯕꯅꯤ꯫ ꯑꯗꯨꯕꯨ ꯏꯖꯤꯞꯀꯤ ꯒꯣꯁꯦꯟ ꯍꯥꯏꯔꯤꯕ ꯃꯐꯝ ꯑꯗꯨꯗ ꯂꯩꯔꯤꯕ ꯏꯖꯔꯦꯜꯒꯤ ꯏꯃꯨꯡ ꯃꯅꯨꯡ ꯈꯨꯗꯤꯡꯃꯛꯇꯤ ꯌꯥꯎ ꯃꯆꯥ ꯑꯃ ꯀꯛꯇꯨꯅ ꯌꯥꯎ ꯑꯗꯨꯒꯤ ꯏꯅ ꯌꯨꯝꯊꯣꯡ ꯈꯨꯗꯤꯡꯗ ꯊꯣꯡꯕꯥꯗ ꯇꯩꯁꯤꯟꯈꯤꯕꯒꯤ ꯃꯔꯝꯅ ꯑꯁꯤ ꯑꯅꯥ ꯑꯃꯠꯇ ꯊꯣꯛꯈꯤꯗꯦ꯫ ꯑꯁꯤꯕꯒꯤ ꯗꯨꯠ ꯑꯗꯨꯅ ꯏꯖꯤꯞ ꯂꯩꯕꯥꯛ ꯁꯤꯟ ꯊꯨꯡꯅ ꯆꯠꯇꯨꯅ ꯑꯁꯤ ꯑꯅꯥ ꯊꯣꯛꯂꯤꯉꯩ ꯃꯇꯝ ꯑꯗꯨꯗ ꯏꯖꯔꯦꯜ ꯃꯆꯥꯁꯤꯡꯗꯤ ꯃꯈꯣꯏ ꯃꯈꯣꯏꯒꯤ ꯏꯃꯨꯡ ꯃꯅꯨꯡꯗ ꯂꯥꯏꯁꯣꯟ ꯂꯤꯁꯤꯡ ꯅꯝꯕꯔ 90 ꯑꯃꯁꯨꯡ 91 ꯑꯁꯤ ꯁꯛ ꯁꯣꯟꯗꯨꯅ ꯏꯁꯣꯔꯕꯨ ꯊꯥꯒꯠꯇꯨꯅ ꯃꯈꯣꯏ ꯂꯩꯈꯤꯕꯅꯤ꯫ ꯍꯥꯏꯔꯤꯕ ꯂꯥꯏꯁꯣꯟ ꯏꯁꯩ ꯑꯁꯦ ꯏꯖꯤꯞꯇ ꯊꯣꯛꯈꯤꯕ ꯑꯁꯤ ꯑꯅꯥꯒꯤ ꯑꯍꯤꯡ ꯑꯗꯨꯗ ꯃꯧꯁꯤꯅ ꯏꯕꯅꯤ꯫ ꯃꯁꯤꯗ ꯍꯥꯏꯔꯤ, ꯅꯍꯥꯛꯀꯤ ꯑꯀꯣꯏꯕꯗ 1000 ꯅꯠꯇ꯭ꯔꯒ 10ꯁꯨ ꯁꯤꯗꯨꯅ ꯇꯥꯕ ꯌꯥꯏ, ꯅꯪꯕꯨꯗꯤ ꯑꯁꯤꯕꯅ ꯁꯣꯛꯂꯣꯏ, ꯅꯍꯥꯛꯀꯤ ꯌꯨꯝꯗ ꯂꯥꯏꯆꯠ ꯊꯣꯛꯂꯣꯏ꯫ ꯍꯥꯏꯔꯤꯕ ꯋꯥꯍꯩꯁꯤꯡ ꯑꯁꯦ ꯃꯈꯣꯏ ꯃꯁꯦꯟ ꯁꯣꯟꯗꯨꯅ, ꯍꯥꯏꯅꯗꯨꯅ, ꯏꯪꯊꯅ, ꯍꯔꯥꯎꯅ ꯏꯃꯨꯡ ꯈꯨꯗꯤꯡꯅ ꯂꯩꯈꯤꯕꯅꯤ꯫ ꯑꯗꯨꯅ ꯕꯥꯞꯇꯥꯏꯖ ꯇꯧꯕꯤꯕ ꯖꯣꯍꯥꯟꯅ ꯖꯤꯁꯨꯕꯨ ꯎꯕꯗ ꯍꯥꯏꯔꯤ, "ꯌꯦꯡꯉꯨ, ꯏꯁꯣꯔꯒꯤ ꯌꯥꯎ ꯃꯆꯥ ꯑꯗꯨ꯫" ꯆꯍꯤ ꯀꯌꯥꯒꯤ ꯃꯃꯥꯡꯗ ꯏꯖꯤꯞ ꯂꯩꯕꯥꯛꯀꯤ ꯒꯣꯁꯦꯟ ꯍꯥꯏꯔꯤꯕ ꯃꯐꯝ ꯑꯗꯨꯗ ꯏꯖꯔꯦꯜ ꯃꯆꯥꯁꯤꯡꯗꯨ ꯌꯥꯎ ꯃꯆꯥꯒꯤ ꯏꯒꯤ ꯃꯄꯥꯟꯅ ꯍꯤꯡꯈꯤꯕꯒꯨꯝ, ꯉꯁꯤꯒꯤ ꯃꯤꯔꯣꯟ ꯑꯁꯤꯅꯁꯨ ꯊꯥꯖꯕ ꯈꯨꯗꯤꯡꯅ ꯌꯥꯎ ꯃꯆꯥ ꯑꯁꯤꯒꯤ ꯏ ꯇꯩꯁꯤꯟꯕ ꯈꯨꯗꯤꯡꯃꯛꯅ ꯍꯤꯡꯕ ꯐꯪꯖꯒꯗꯧꯔꯤ꯫ ꯑꯗꯨꯅ ꯑꯅꯧꯕ ꯋꯥꯂꯦꯞꯅꯕ ꯑꯁꯤꯗ ꯅꯣꯡꯃꯒꯤ ꯅꯨꯃꯤꯗꯥꯡ ꯑꯃ ꯍꯥꯏꯔꯤꯕ ꯌꯥꯎ ꯃꯆꯥ ꯑꯁꯤꯕꯨ ꯐꯥꯔꯕꯗ ꯃꯍꯥꯛꯄꯨ ꯌꯥꯝꯅ ꯇꯝꯊꯤꯔꯕ ꯃꯑꯣꯡꯗ ꯋꯥꯌꯦꯟꯅꯅꯕ ꯄꯨꯗꯨꯅ ꯆꯠꯂꯤ꯫ ꯑꯗꯨꯒ ꯋꯥꯌꯦꯟꯕꯁꯤꯡ ꯑꯗꯨꯅ ꯍꯪꯉꯤ, "ꯅꯍꯥꯛ ꯏꯍꯦꯟ ꯍꯦꯟꯕ ꯏꯕꯨꯡꯉꯣ ꯑꯗꯨꯒꯤ ꯃꯆꯥꯔꯥ?" ꯃꯗꯨꯗ ꯃꯍꯥꯛꯅ ꯈꯨꯝꯃꯤ, "ꯍꯣꯏ, ꯑꯩꯅꯤ꯫" ꯃꯗꯨꯗ ꯃꯤꯁꯤꯡ ꯑꯗꯨꯅ ꯃꯍꯥꯛꯄꯨ ꯈꯨꯄꯥꯛꯅ ꯊꯥꯕꯗꯨꯗ ꯂꯩꯃꯥꯏꯗ ꯃꯍꯥꯛ ꯑꯁꯤ ꯍꯥꯏꯊꯈꯤꯕꯅꯤ꯫ ꯑꯗꯨꯕꯨ ꯃꯍꯥꯛꯇꯤ ꯇꯨꯃꯤꯟꯅ ꯂꯩꯈꯤ꯫ ꯑꯈꯪ ꯑꯍꯩꯁꯤꯡꯅ ꯍꯥꯏꯕ ꯃꯇꯨꯡ ꯏꯟꯅ ꯄꯤꯂꯥꯠ ꯑꯃꯁꯨꯡ ꯍꯦꯔꯣꯗꯀꯤ ꯃꯔꯛ ꯑꯁꯤꯗ ꯀꯤꯂꯣꯃꯤꯇꯔ 30ꯃꯨꯛꯀꯤ ꯂꯝ ꯂꯥꯞꯅꯩ ꯍꯥꯏꯅ ꯍꯥꯏꯔꯤ꯫ ꯑꯗꯨꯕꯨ ꯋꯥꯌꯦꯟꯕꯁꯤꯡ ꯑꯗꯨꯅ ꯃꯍꯥꯛꯄꯨ ꯄꯤꯂꯥꯠꯇꯒꯤ ꯍꯦꯔꯣꯗ, ꯑꯗꯨꯒ ꯍꯦꯔꯣꯗꯇꯒꯤ ꯄꯤꯂꯥꯠꯇ ꯃꯍꯥꯛꯄꯨ ꯀꯣꯏꯄꯨ ꯄꯨꯗꯨꯅ ꯋꯥꯌꯦꯟꯒꯤꯗꯃꯛ ꯆꯠꯂꯝꯃꯤ꯫ ꯃꯗꯨꯗꯁꯨ ꯃꯍꯥꯛꯄꯨ ꯃꯤꯁꯤꯡ ꯑꯗꯨꯅ ꯊꯤꯅ ꯐꯨꯕ, ꯆꯩꯕ, ꯅꯣꯛꯅꯕꯤꯕ ꯇꯧꯕꯤꯈꯤꯕꯅꯤ꯫ ꯄꯤꯂꯥꯠꯅꯁꯨ ꯍꯦꯔꯣꯗꯅꯁꯨ ꯃꯇꯤꯛ ꯆꯥꯅ ꯃꯍꯥꯛꯄꯨ ꯋꯥꯌꯦꯟꯕ ꯉꯝꯈꯤꯗꯦ꯫ ꯑꯔꯣꯏꯕꯗ ꯄꯤꯂꯥꯠꯅ ꯃꯤꯌꯥꯝꯁꯤꯡ ꯑꯗꯨ ꯌꯥꯔꯔꯣꯏ ꯍꯥꯏꯕ ꯈꯪꯂꯗꯨꯅ ꯃꯍꯥꯛꯄꯨ ꯃꯍꯥꯛꯅ ꯃꯍꯥꯛ ꯃꯁꯥꯃꯛꯀꯤ ꯃꯈꯨꯠ ꯑꯗꯨ ꯍꯥꯝꯗꯣꯛꯇꯨꯅ ꯃꯍꯥꯛꯅ ꯍꯥꯏꯕꯅꯤ, "ꯃꯤ ꯑꯁꯤꯒꯤ ꯏꯒꯤ ꯃꯔꯝꯗ ꯑꯩꯒꯤ ꯏꯔꯥꯜ ꯂꯩꯇꯦ, ꯅꯈꯣꯏꯒꯤ ꯁꯔꯨꯛꯅꯤ" ꯍꯥꯏꯗꯨꯅ ꯖꯤꯁꯨꯕꯨ ꯃꯤꯌꯥꯝꯁꯤꯡ ꯑꯗꯨꯅ ꯀ꯭ꯔꯣꯁꯇ ꯍꯥꯠꯅꯅꯕ ꯃꯍꯥꯛꯅ ꯁꯤꯟꯅꯈꯤꯕꯅꯤ꯫ ꯃꯥꯕꯨ ꯐꯥꯕ ꯑꯍꯤꯡ ꯑꯁꯤꯗ ꯑꯩꯈꯣꯏꯅ ꯈꯪꯉꯤ, ꯃꯍꯥꯛꯄꯨ ꯇꯝꯊꯤꯅ ꯑꯣꯠ ꯅꯩꯕ, ꯐꯨꯕꯤꯕ, ꯆꯩꯕꯤꯕꯒꯤ, ꯆꯥꯗ ꯊꯛꯇꯕꯒꯤ ꯃꯔꯝꯅ ꯌꯥꯝꯅ ꯁꯣꯟꯊꯔꯝꯃꯤ꯫ ꯅꯣꯡ ꯉꯥꯜꯂꯒꯗꯤ ꯃꯍꯥꯛꯄꯨ ꯑꯃꯨꯛ ꯏꯈꯦꯡꯂꯛꯇ ꯍꯛꯆꯥꯡ ꯑꯗꯣ ꯂꯨꯞꯄ ꯃꯈꯩ ꯃꯍꯥꯛꯄꯨ ꯐꯨꯕꯤꯈꯤ꯫ ꯑꯗꯨꯒ ꯇꯤꯡꯈꯪꯒꯤ ꯂꯨꯍꯨꯞ ꯑꯃ ꯃꯀꯣꯛꯇ ꯎꯞꯁꯤꯟꯕꯤꯔꯒ, ꯁꯦꯠꯇ ꯌꯥꯗꯕꯒꯤ ꯃꯇꯧꯒꯨꯝ ꯐꯤꯖꯦꯠ ꯐꯤꯒꯥꯏ ꯑꯃ ꯁꯦꯠꯍꯜꯂꯒ, ꯃꯁꯥꯒꯤ ꯀ꯭ꯔꯣꯁ ꯄꯨꯖꯗꯨꯅ ꯂꯩꯕꯥꯛ ꯃꯤꯌꯥꯝ ꯃꯥꯡꯗ ꯁꯤꯅꯅꯕ ꯃꯍꯥꯛꯅ ꯆꯠꯈꯤꯕꯅꯤ꯫ ꯁꯣꯟꯃꯟꯕꯒꯤ ꯃꯔꯝꯅ ꯆꯠꯄ ꯉꯝꯗ꯭ꯔꯕꯗ ꯀꯨꯔꯤꯅꯤꯒꯤ ꯁꯤꯃꯣꯟꯕꯨ ꯃꯍꯥꯛꯀꯤ ꯀ꯭ꯔꯣꯁ ꯑꯗꯨ ꯅꯝꯗꯨꯅ ꯄꯨꯍꯟꯈꯤ꯫ ꯑꯈꯪ ꯑꯍꯩꯁꯤꯡꯅ ꯇꯥꯛꯄꯤꯕ ꯃꯇꯨꯡ ꯏꯟꯅ ꯖꯤꯁꯨꯅ ꯀ꯭ꯔꯣꯁꯇꯨ ꯄꯨꯗꯨꯅ ꯆꯠꯄꯗꯨꯗ 12ꯔꯛ ꯀ꯭ꯔꯣꯁ ꯑꯗꯨꯅ ꯅꯟꯗꯨꯅ ꯇꯨꯈꯤ ꯍꯥꯏꯅ ꯇꯥꯛꯄꯤ꯫ ꯑꯁꯨꯝꯅ ꯃꯐꯝ ꯑꯗꯨ ꯌꯧꯔꯕꯗ ꯃꯍꯥꯛꯄꯨ ꯃꯈꯣꯡ ꯃꯈꯨꯠꯇ ꯌꯣꯠꯄꯤ ꯊꯥꯗꯨꯅ ꯀ꯭ꯔꯣꯁ ꯊꯛꯇ ꯄꯥꯡ ꯇꯤꯡꯕꯤꯈꯤ꯫ ꯍꯥꯏꯔꯤꯕ ꯃꯇꯝ ꯑꯁꯤꯗ ꯃꯍꯥꯛꯅ ꯏꯄꯥꯗ ꯍꯥꯏꯖꯩ, "ꯏꯄꯥ, ꯃꯈꯣꯏꯕꯨ ꯉꯥꯛꯄꯤꯌꯨ꯫ ꯃꯈꯣꯏꯅ ꯀꯔꯤ ꯇꯧꯔꯤꯕꯅꯣ ꯃꯈꯣꯏ ꯈꯪꯖꯗꯦ꯫ ꯃꯈꯣꯏꯕꯨ ꯉꯥꯛꯄꯤꯌꯨ" ꯍꯥꯏꯗꯨꯅ ꯄ꯭ꯔꯥꯔꯊꯅꯥ ꯇꯧꯖꯩ꯫ ꯃꯔꯨꯞꯁꯤꯡ, ꯍꯥꯏꯔꯤꯕ ꯋꯥꯐꯝ ꯑꯁꯦ ꯑꯩꯈꯣꯏ ꯍꯧꯈꯤꯕ ꯆꯍꯤꯁꯤꯡꯒꯤ ꯒꯨꯗ ꯐ꯭ꯔꯥꯏꯗꯦ ꯀꯌꯥ ꯀꯌꯥꯗ ꯑꯩꯈꯣꯏ ꯇꯥꯗꯨꯅ ꯂꯥꯛꯈ꯭ꯔꯕꯅꯤ꯫ ꯑꯗꯨꯕꯨ ꯍꯧꯖꯤꯛ ꯑꯩꯅ ꯃꯌꯥꯝꯗ ꯍꯪꯖꯅꯤꯡꯕꯗꯤ, ꯅꯪ ꯑꯩꯕꯨ, ꯑꯩꯈꯣꯏꯕꯨ ꯀꯟꯕꯤꯅꯕꯒꯤꯗꯃꯛꯇ ꯖꯤꯁꯨꯅ ꯀꯔꯤ ꯀꯔꯤ ꯅꯪꯈꯤ, ꯀꯔꯝꯅ ꯑꯋꯥꯕ ꯈꯥꯡꯈꯤ ꯍꯥꯏꯕꯁꯦ ꯅꯪ ꯑꯩꯅ ꯃꯁꯤꯕꯨ ꯅꯤꯡꯁꯤꯡꯂꯤꯕ꯭ꯔꯥ? ꯃꯥꯒꯤ ꯑꯋꯥꯕ ꯏꯀꯥꯏꯕꯗꯨ ꯑꯩꯈꯣꯏꯒꯤ ꯊꯃꯣꯏꯗꯁꯨ ꯐꯥꯎꯔꯤꯕ꯭ꯔꯥ? ꯃꯁꯤ ꯑꯩꯅ ꯉꯁꯤꯒꯤ ꯅꯨꯃꯤꯠ ꯑꯁꯤꯗ ꯍꯪꯖꯅꯤꯡꯕꯅꯤ꯫ ꯑꯗꯨꯕꯨ ꯌꯥꯝꯅ ꯂꯥꯏꯕꯛ ꯊꯤꯕ ꯑꯃꯗꯤ ꯏꯆꯤꯜ ꯏꯅꯥꯎ ꯀꯌꯥ ꯑꯃꯗꯤ ꯒꯨꯗ ꯐ꯭ꯔꯥꯏꯗꯦꯒꯤ ꯅꯨꯃꯤꯠ ꯑꯁꯤꯕꯨ ꯐꯦꯁꯇꯤꯚꯦꯜ ꯑꯃꯅꯤ, ꯃꯔꯨ ꯑꯣꯏꯕ ꯁꯤꯡꯂꯨꯞꯀꯤ ꯅꯨꯃꯤꯠ ꯑꯃꯅꯤ ꯈꯜꯂꯒ ꯏꯆꯝ ꯆꯝꯅ ꯏꯁꯣꯔ ꯈꯨꯔꯨꯝꯕꯒꯤ ꯊꯧꯔꯝꯗ ꯁꯔꯨꯛ ꯌꯥꯕ ꯂꯥꯛꯅꯔꯤ꯫ ꯑꯗꯨꯅ ꯉꯁꯤ ꯑꯩꯅ ꯍꯥꯏꯖꯅꯤꯡꯕꯗꯤ, ꯄ꯭ꯔꯚꯨ ꯖꯤꯁꯨꯅ ꯑꯩꯒꯤꯗꯃꯛ ꯁꯤꯕꯤꯕꯅꯤ ꯍꯥꯏꯕꯁꯤ ꯇꯁꯦꯡꯅꯃꯛ ꯏꯆꯤꯜ ꯏꯅꯥꯎꯁꯤꯡꯅ ꯊꯥꯖꯔꯒꯗꯤ, ꯈꯟꯗꯨꯅ ꯌꯦꯡꯁꯤ꯫ ꯁꯔꯒꯗꯨꯠꯁꯤꯡꯅ ꯃꯀꯣꯛ ꯅꯣꯟꯗꯨꯅ ꯈꯨꯔꯨꯝꯂꯤꯕ, ꯊꯥꯒꯠꯂꯤꯕ, ꯁꯔꯒꯗ ꯑꯁꯦꯡꯕ, ꯑꯁꯦꯡꯕ, ꯑꯁꯦꯡꯕ ꯍꯥꯏꯗꯨꯅ ꯊꯥꯒꯠꯂꯤꯕ, ꯑꯣꯏꯔꯤꯕ, ꯑꯣꯏꯔꯝꯕ, ꯑꯣꯏꯒꯗꯧꯔꯤꯕ, ꯑꯃꯨꯛ ꯂꯥꯛꯀꯗꯧꯔꯤꯕ, ꯑꯁꯨꯝꯅ ꯑꯍꯤꯡ ꯅꯨꯡꯊꯤꯜ ꯂꯦꯞꯄ ꯂꯩꯇꯅ ꯃꯥꯒꯤ ꯃꯇꯤꯛ ꯃꯉꯥꯜ ꯐꯣꯡꯗꯣꯛꯇꯨꯅ ꯊꯥꯒꯠꯂꯤꯕ ꯏꯁꯣꯔ ꯑꯁꯤꯅ ꯃꯍꯥꯛꯀꯤ ꯏꯁꯣꯔ ꯑꯣꯏꯕꯒꯤ ꯃꯍꯥꯛꯄꯨ ꯁꯔꯒꯗꯨꯠꯁꯤꯡꯅ ꯊꯥꯒꯠꯂꯤꯕ ꯁꯔꯒꯒꯤ ꯑꯣꯏꯕ ꯃꯇꯤꯛ ꯃꯉꯥꯜ ꯄꯨꯝꯕ ꯊꯥꯗꯣꯛꯇꯨꯅ ꯑꯩꯈꯣꯏꯕꯨ ꯀꯟꯕꯤꯅꯕꯒꯤꯗꯃꯛꯇ ꯃꯍꯥꯛ ꯑꯗꯣ ꯑꯩꯈꯣꯏꯒꯤ ꯏꯔꯛꯇ ꯃꯤ ꯑꯣꯏꯅ ꯂꯦꯡꯕꯤꯔꯛꯂꯦ꯫ ꯃꯤ ꯑꯣꯏꯅ ꯂꯩꯕ ꯑꯗꯨꯗꯁꯨ ꯄꯦꯟꯗꯗꯨꯅ ꯑꯇꯩꯁꯨ ꯇꯣꯟꯊꯗꯨꯅ ꯃꯤꯅꯥꯏꯒꯨꯝꯅ ꯑꯣꯏꯈꯤ꯫ ꯃꯍꯥꯛꯄꯨ ꯃꯤꯁꯤꯡꯅ ꯃꯈꯣꯏꯒꯤ ꯃꯊꯧ ꯇꯥꯕꯒꯤ ꯃꯇꯨꯡ ꯏꯟꯅ ꯇꯥꯏꯕꯪꯄꯥꯟ ꯑꯁꯤꯗ ꯃꯍꯥꯛꯅ ꯍꯤꯡꯂꯤꯉꯩ ꯃꯇꯝ ꯑꯗꯨꯗ ꯀꯣꯏꯄꯨ ꯄꯨꯗꯨꯅ ꯑꯁꯣꯜ ꯑꯅꯥꯁꯤꯡꯕꯨ ꯐꯍꯟꯅꯅꯕ ꯃꯍꯥꯛꯄꯨ ꯁꯤꯖꯤꯟꯅꯈꯤꯕꯅꯤ꯫ ꯆꯥꯕ ꯊꯛꯄ ꯐꯪꯗꯕꯁꯤꯡꯕꯨ ꯄꯤꯖꯕꯤꯅꯅꯕ ꯃꯍꯥꯛꯄꯨ ꯃꯤꯁꯤꯡꯅ ꯁꯤꯖꯤꯟꯅꯈꯤ꯫ ꯑꯩꯈꯣꯏꯅꯗꯤ ꯈꯜꯂꯤ, ꯃꯍꯥꯛꯅ ꯑꯩꯈꯣꯏꯗ ꯃꯥꯒꯤ ꯍꯥꯏꯕ ꯏꯜꯂꯨ, ꯌꯥꯊꯪ ꯏꯜꯂꯨ ꯍꯥꯏ ꯍꯥꯏꯅ ꯑꯩꯈꯣꯏꯅꯗꯤ ꯈꯜꯂꯤ꯫ ꯑꯗꯨꯕꯨ ꯃꯔꯨꯞꯁꯤꯡ, ꯃꯍꯥꯛꯅ ꯇꯥꯏꯕꯪꯄꯥꯟ ꯑꯁꯤꯗ ꯂꯩꯔꯤꯉꯩ ꯃꯇꯝ ꯑꯗꯨꯗꯗꯤ ꯃꯤꯁꯤꯡꯒꯤ ꯍꯥꯏꯕꯗꯣ ꯃꯍꯥꯛꯅ ꯏꯟꯈꯤꯕꯅꯤ꯫ ꯍꯥꯏꯕ ꯏꯟꯕꯁꯤ ꯀꯅꯥꯅꯣ? ꯌꯥꯊꯪ ꯏꯟꯕꯁꯤ ꯀꯅꯥꯅꯣ? ꯃꯤꯅꯥꯏ ꯅꯠꯇ꯭ꯔꯥ? ꯁꯦꯕꯣꯛꯅ ꯅꯠꯇ꯭ꯔꯥ? ꯃꯍꯥꯛ ꯅꯤꯡꯊꯧꯔꯦꯜ ꯑꯣꯏꯔꯕꯁꯨ ꯅꯣꯜꯂꯨꯛꯈꯤꯕꯅꯤ꯫ ꯃꯍꯥꯛ ꯃꯁꯥꯅ ꯅꯤꯡꯊꯧꯔꯦꯜꯅꯤ ꯍꯥꯏꯕ ꯈꯪꯂꯕꯁꯨ ꯃꯤ ꯑꯣꯏꯅ ꯍꯤꯡꯈꯤ꯫ ꯃꯤ ꯑꯣꯏꯕꯗꯨꯗꯁꯨ ꯃꯤꯅꯥꯏꯒꯨꯝꯅ ꯍꯤꯡꯈꯤ꯫ ꯃꯤꯅꯥꯏ ꯑꯣꯏꯕꯗꯨꯗꯁꯨ ꯄꯦꯟꯗꯗꯨꯅ ꯑꯔꯣꯏꯕ ꯃꯇꯝꯗꯗꯤ ꯃꯤꯒꯤ ꯃꯈꯣꯡ ꯍꯥꯝꯕꯤꯈꯤ꯫ ꯃꯗꯨꯗꯁꯨ ꯃꯍꯥꯛ ꯄꯦꯟꯗꯗꯨꯅ ꯍꯛꯆꯥꯡꯗ ꯐꯤ ꯊꯣꯡꯗꯕ ꯃꯈꯩ ꯀ꯭ꯔꯣꯁ ꯃꯊꯛꯇ ꯃꯥꯒꯤ ꯃꯊ꯭ꯋꯥꯏ ꯑꯗꯣ ꯊꯥꯕꯤꯈꯤꯕꯅꯤ꯫ ꯀꯌꯥꯗ ꯏꯀꯥꯏꯅꯤꯡꯉꯥꯏꯅꯣ ꯈꯟꯗꯨꯅ ꯌꯦꯡꯕꯤꯌꯨ꯫ ꯑꯗꯣꯝꯅ ꯀꯅꯥꯒꯨꯝꯕ ꯑꯃꯒꯤ ꯃꯃꯥꯡꯗ ꯍꯛꯆꯥꯡꯗ ꯐꯤ ꯁꯦꯠꯇꯕ ꯐꯤꯕꯝꯗ ꯂꯦꯞꯂꯨꯔꯕꯗꯤ, ꯃꯤꯁꯤꯡꯅ ꯑꯗꯣꯝꯒꯤ ꯍꯛꯆꯥꯡꯗ ꯐꯤ ꯊꯣꯡꯗꯕꯗꯣ ꯀꯅꯥꯒꯨꯝꯕ ꯑꯃꯅ ꯎꯈ꯭ꯔꯕꯗꯤ, ꯄꯨꯟꯁꯤ ꯆꯨꯞꯄ ꯃꯤ ꯑꯗꯨꯒꯤ ꯃꯃꯥꯡꯗ ꯑꯗꯣꯝꯅ ꯑꯃꯨꯛ ꯍꯟꯅ ꯂꯦꯞꯄ ꯉꯝꯂꯣꯏ꯫ ꯑꯗꯨꯕꯨ ꯄ꯭ꯔꯚꯨꯗꯤ ꯆꯍꯤ 33 ꯁꯨꯕ ꯄꯥꯈꯪ ꯑꯃꯅ ꯑꯟꯗꯔꯋꯦꯌꯔ ꯑꯃ ꯁꯦꯠꯂꯒ ꯃꯤꯑꯣꯏ ꯂꯤꯁꯤꯡ ꯂꯤꯁꯤꯡꯒꯤ ꯃꯃꯥꯡꯗ ꯁꯣꯔꯣꯛ ꯂꯝꯖꯥꯎꯗ ꯆꯠꯈꯤꯕ ꯃꯗꯨꯒꯤ ꯅꯨꯃꯤꯠ ꯑꯗꯨꯗ ꯃꯥꯒꯤꯗꯃꯛꯇ, ꯃꯥꯒꯤ ꯄꯨꯛꯅꯤꯡꯗ, ꯃꯥꯒꯤ ꯄꯨꯟꯁꯤꯗ ꯃꯍꯥꯛꯅ ꯀꯔꯤ ꯐꯥꯎꯔꯝꯒꯅꯤ? ꯑꯃꯨꯛꯇ ꯈꯟꯗꯨꯅ ꯑꯩꯈꯣꯏ ꯌꯦꯡꯁꯤ꯫ ꯖꯤꯁꯨꯅ ꯅꯪ ꯑꯩꯒꯤꯗꯃꯛ ꯀꯌꯥꯗ ꯂꯩꯈꯥ ꯇꯥꯈ꯭ꯔꯕꯅꯣ? ꯖꯤꯁꯨꯅ ꯇꯥꯏꯕꯪꯄꯥꯟꯒꯤꯗꯃꯛ ꯁꯤꯕꯤ ꯍꯥꯏꯕꯁꯤꯗꯤ ꯏꯇꯤꯍꯥꯁꯅꯤ, ꯍꯤꯁꯇ꯭ꯔꯤꯅꯤ꯫ ꯑꯗꯨꯕꯨ ꯖꯤꯁꯨꯅ ꯑꯩꯒꯤꯗꯃꯛ ꯁꯤꯕꯤ ꯍꯥꯏꯕꯁꯤꯗꯤ ꯑꯩꯒꯤ ꯇꯦꯁꯇꯤꯃꯣꯅꯤ ꯑꯣꯏꯐꯝ ꯊꯣꯛꯄꯅꯤ꯫ ꯏꯟꯗꯤꯕꯤꯖꯨꯋꯦꯂꯤ ꯖꯤꯁꯨꯅ ꯑꯩꯒꯤꯗꯃꯛ ꯁꯤꯕꯤ ꯍꯥꯏꯕꯁꯦ ꯑꯩꯒꯤ ꯁꯥꯈꯤ ꯑꯣꯏꯒꯗꯕꯅꯤ꯫ ꯑꯗꯝꯕꯨ ꯃꯐꯤ ꯁꯦꯠꯄꯤꯗꯨꯅ ꯑꯦꯗꯦꯟ ꯂꯩꯀꯣꯜꯗꯒꯤ ꯏꯁꯣꯔꯅ ꯊꯣꯛꯍꯟꯈꯤꯕ ꯅꯨꯃꯤꯠ ꯑꯗꯨꯗ ꯏꯁꯣꯔꯅ ꯈꯜꯂꯝꯒꯅꯤ ꯍꯥꯏꯅ ꯑꯩꯒꯤ ꯄꯨꯛꯅꯤꯡꯗ ꯈꯟꯖꯕ ꯑꯃ ꯂꯩ, ꯃꯗꯨꯗꯤ, "ꯑꯗꯝ, ꯅꯪꯕꯨꯗꯤ ꯐꯤ ꯁꯦꯠꯍꯟꯗꯨꯅ ꯂꯩꯀꯣꯜ ꯑꯁꯤꯗꯒꯤ ꯊꯣꯛꯍꯟꯈ꯭ꯔꯦ, ꯑꯗꯨꯕꯨ ꯅꯣꯡꯃꯗꯤ ꯑꯩꯒꯤ ꯏꯆꯥꯅꯨꯄꯥꯕꯨ ꯃꯐꯤ ꯂꯧꯊꯣꯛꯇꯨꯅ ꯂꯝꯖꯥꯎ ꯂꯝꯍꯥꯡꯗ ꯀꯣꯏꯄꯨ ꯄꯨꯗꯨꯅ ꯃꯍꯥꯛꯄꯨ ꯍꯥꯠꯀꯗꯧꯔꯤ꯫ ꯃꯗꯨ ꯅꯪꯒꯤꯗꯃꯛꯇꯅꯤꯀꯣ꯫" ꯑꯁꯨꯝꯅ ꯏꯁꯣꯔꯅ ꯁꯣꯏꯗꯅ ꯈꯜꯂꯝꯒꯅꯤ ꯍꯥꯏꯅ ꯑꯩꯒꯤ ꯄꯨꯛꯅꯤꯡꯅ ꯈꯟꯖꯕꯅꯤ, ꯃꯔꯨꯞꯁꯤꯡ꯫ ꯑꯗꯨꯅ ꯑꯗꯣꯝꯅ ꯀꯔꯤꯒꯨꯝꯕ ꯑꯩꯒꯨꯝꯕ ꯄꯥꯄꯤ, ꯌꯨ ꯉꯥꯎꯕ, ꯍꯨꯔꯥꯟꯕ, ꯃꯤꯅꯝꯕ, ꯂꯥꯟꯅꯕ ꯊꯕꯛ ꯇꯧꯕ, ꯑꯁꯤꯒꯨꯝꯕ ꯈꯝꯕꯜꯕ, ꯅꯥꯄꯜ, ꯑꯩꯒꯨꯝꯕ ꯄꯥꯄꯤ ꯑꯩꯒꯤꯗꯃꯛ ꯇꯥꯏꯕꯪꯄꯥꯟ ꯑꯁꯤꯗ ꯖꯤꯁꯨꯅ ꯂꯥꯛꯄꯤꯕꯅꯤ꯫ ꯃꯍꯥꯛꯅ ꯑꯩꯒꯤꯗꯃꯛ ꯃꯃꯥꯏꯗ ꯃꯤꯅ ꯇꯤꯟ ꯁꯤꯠꯆꯤꯟꯕꯤ, ꯃꯤꯁꯤꯡꯅ ꯀꯔꯦꯝꯅꯕ, ꯅꯣꯛꯅꯕꯤꯕ, ꯐꯨꯕꯤꯕ, ꯆꯩꯕꯤꯕ, ꯃꯐꯤ ꯂꯧꯊꯣꯛꯇꯨꯅ ꯈꯣꯡꯒꯣꯏꯅꯕꯤꯕ ꯑꯁꯤꯅꯆꯤꯡꯕ ꯃꯌꯥꯝ ꯑꯁꯦ ꯃꯍꯥꯛꯅ ꯈꯥꯡꯈꯤ꯫ ꯍꯥꯏꯔꯤꯕ ꯃꯌꯥꯝ ꯑꯁꯦ ꯃꯍꯥꯛꯅ ꯑꯩꯒꯤꯗꯃꯛ ꯁꯤꯕꯤꯕꯅꯤ, ꯑꯩꯒꯤꯗꯃꯛ ꯃꯍꯥꯛꯅ ꯅꯪꯈꯤꯕꯅꯤ꯫ ꯃꯁꯤ ꯑꯩꯈꯣꯏꯅ ꯊꯥꯖꯔꯒꯗꯤ, ꯑꯗꯨꯒꯨꯝꯕ ꯃꯤꯁꯤꯡ ꯑꯗꯨꯅꯗꯤ ꯀ꯭ꯔꯣꯁ ꯊꯛꯇ ꯍꯥꯏꯕꯤꯔꯝꯕ, ꯖꯤꯁꯨꯅ ꯀ꯭ꯔꯣꯁ ꯃꯊꯛꯇꯒꯤ ꯍꯥꯏꯕꯤꯔꯝꯕ ꯋꯥꯍꯩ ꯇꯔꯦꯠ ꯑꯗꯣ ꯅꯤꯡꯁꯤꯡꯂꯒ ꯏꯃꯣꯁꯟ ꯑꯣꯏꯗꯨꯅ ꯃꯤꯠꯇꯒꯤ ꯄꯤ ꯇꯥꯗꯨꯅ ꯀꯞꯆꯕ ꯈꯛꯇ ꯅꯠꯇꯅ, ꯃꯍꯥꯛꯀꯤ ꯃꯄꯨꯟꯁꯤ ꯑꯗꯣ ꯄ꯭ꯔꯚꯨ ꯖꯤꯁꯨꯒꯤꯗꯃꯛꯇ ꯁꯦꯀ꯭ꯔꯤꯐꯥꯏꯁ ꯇꯧꯒꯅꯤ, ꯖꯤꯁꯨꯒꯤꯗꯃꯛꯇ ꯃꯍꯥꯛꯀꯤ ꯄꯨꯟꯁꯤ ꯑꯗꯣ ꯀꯠꯊꯣꯛꯆꯒꯅꯤ꯫ ꯑꯗꯨꯅ ꯑꯩꯒꯤꯗꯃꯛꯇ ꯖꯤꯁꯨꯅ ꯑꯁꯤꯁꯤꯡ ꯑꯁꯦ ꯈꯥꯡꯈꯤ ꯅꯪꯈꯤꯕꯅꯤ ꯍꯥꯏꯕꯁꯦ ꯈꯪꯕꯁꯤꯡ ꯑꯗꯨꯅꯗꯤ ꯕꯥꯏꯕꯜꯅ ꯀꯔꯤ ꯍꯥꯏ? ꯍꯤꯡꯂꯤꯕꯁꯤꯡꯅ ꯑꯃꯨꯛ ꯃꯊꯟꯇꯒꯤꯗꯃꯛ ꯍꯤꯡꯗꯗꯨꯅ ꯃꯈꯣꯏꯒꯤ ꯃꯍꯨꯠꯇ ꯁꯤꯕꯤꯗꯨꯅ ꯑꯃꯨꯛ ꯍꯤꯡꯒꯠꯈ꯭ꯔꯕ ꯏꯕꯨꯡꯉꯣꯒꯤꯗꯃꯛ ꯍꯤꯡꯅꯅꯕ ꯏꯕꯨꯡꯉꯣꯅ ꯄꯨꯝꯅꯃꯛꯀꯤ ꯃꯍꯨꯠꯇ ꯁꯤꯕꯤꯔꯦ꯫ 2 ꯀꯣꯔꯤꯟ 5ꯀꯤ 15 ꯑꯗꯨꯗ꯫ ꯑꯗꯨꯅ 1 ꯀꯣꯔꯤꯟ 15ꯒꯤ 3 ꯑꯗꯨꯗꯗꯤ ꯑꯩꯈꯣꯏꯅ ꯀꯔꯤ ꯎꯏ? ꯈ꯭ꯔꯤꯁꯇꯅ ꯑꯩꯈꯣꯏꯒꯤ ꯄꯥꯞꯀꯤꯗꯃꯛ ꯁꯤꯕꯤꯔꯦ ꯍꯥꯏꯅ ꯑꯩꯈꯣꯏꯅ ꯎꯕꯅꯤ꯫ ꯑꯗꯨꯕꯨ 2 ꯀꯣꯔꯤꯟ 5ꯀꯤ 15 ꯑꯁꯤꯗꯗꯤ ꯄꯣꯜꯅ ꯑꯃꯨꯛ ꯀꯔꯤ ꯍꯥꯏꯔꯤ? ꯃꯍꯥꯛꯅ ꯑꯩꯈꯣꯏꯒꯤꯗꯃꯛ ꯁꯤꯕꯤꯕꯁꯦ ꯑꯩꯈꯣꯏꯅ ꯃꯍꯥꯛꯀꯤꯗꯃꯛ ꯍꯤꯡꯅꯅꯕꯅꯤ ꯍꯥꯏꯅ ꯍꯥꯏꯔꯤ꯫ ꯑꯩꯈꯣꯏꯅ ꯖꯤꯁꯨꯒꯤꯗꯃꯛ ꯍꯤꯡꯖꯕ ꯍꯥꯏꯕꯁꯤꯗꯤ ꯀꯔꯤꯅꯣ ꯍꯥꯏꯅ ꯍꯥꯏꯔꯒꯗꯤ, ꯑꯩꯈꯣꯏꯅ ꯑꯇꯣꯞꯄꯒꯤꯗꯃꯛ ꯈꯜꯂꯒ ꯍꯤꯡꯕ ꯍꯥꯏꯅ ꯍꯥꯏꯕꯅꯤ꯫ ꯑꯩꯈꯣꯏꯅ ꯑꯇꯣꯞꯄꯒꯤꯗꯃꯛ ꯈꯜꯂꯒ ꯑꯩꯈꯣꯏꯒꯤ ꯄꯨꯟꯁꯤ ꯑꯁꯤꯅ ꯍꯤꯡꯕ ꯑꯗꯨꯅꯤ꯫ ꯃꯗꯨꯅꯤ ꯑꯩꯈꯣꯏꯅ ꯖꯤꯁꯨꯒꯤꯗꯃꯛ ꯍꯤꯡꯖꯕ ꯍꯥꯏꯅ ꯍꯥꯏꯔꯤꯕꯁꯦ꯫ ꯖꯤꯁꯨꯒꯤꯗꯃꯛ ꯀꯠꯊꯣꯛꯂꯒ ꯍꯤꯡꯂꯤꯕ ꯃꯤꯁꯤꯡ ꯑꯗꯨꯅꯗꯤ ꯖꯤꯁꯨ ꯈ꯭ꯔꯤꯁꯇꯒꯨꯝꯅ, ꯖꯤꯁꯨꯒꯤ ꯅꯦꯆꯔ ꯑꯗꯨꯒꯨꯝꯅ ꯃꯤꯗꯨꯅ ꯃꯍꯥꯛ ꯃꯁꯥꯒꯤ ꯅꯠꯇꯅ ꯑꯇꯣꯞꯄꯒꯤꯗꯃꯛ ꯈꯜꯂꯒ ꯁꯣꯏꯗꯅ ꯍꯤꯡꯕꯅꯤ꯫ ꯑꯇꯣꯞꯄ ꯃꯤꯑꯣꯏ ꯑꯗꯨꯒꯤ ꯃꯍꯥꯛꯅ ꯀꯔꯤ ꯄꯥꯝꯃꯤ, ꯀꯔꯤ ꯋꯥꯠꯂꯤ, ꯃꯗꯨ ꯈꯜꯂꯒ ꯍꯤꯡꯕꯅꯤ꯫ ꯑꯩꯈꯣꯏꯅꯗꯤ ꯈꯜꯂꯤ, ꯏꯁꯣꯔꯅ ꯑꯩꯈꯣꯏꯒꯤ ꯑꯁꯣꯏꯕ ꯑꯔꯥꯟꯕꯁꯤꯡ ꯑꯗꯣ ꯐꯖꯅ ꯎꯕꯤ, ꯑꯗꯨꯕꯨ ꯑꯔꯥꯟꯕ ꯑꯁꯣꯏꯕ ꯈꯛ ꯅꯠꯇꯦ, ꯅꯪ ꯑꯩꯒꯤ ꯑꯋꯥꯠ ꯑꯄꯥꯁꯤꯡ ꯑꯗꯨꯁꯨ ꯑꯩꯈꯣꯏꯅ ꯅꯤꯖꯗ꯭ꯔꯤꯉꯩꯗ ꯃꯍꯥꯛꯅ ꯐꯖꯅ ꯎꯕꯤꯕꯅꯤ꯫ ꯃꯔꯝꯗꯤ ꯑꯗꯝꯒꯤ ꯑꯋꯥꯠꯄꯗꯨ ꯈꯪꯕꯤꯕ ꯏꯁꯣꯔꯅ ꯑꯗꯝꯅ ꯅꯤꯖꯗ꯭ꯔꯕꯁꯨ ꯃꯍꯥꯛꯀꯤꯗꯃꯛ ꯏꯞꯄꯨ ꯃꯄꯥꯡ ꯑꯣꯏꯅꯅꯕ ꯏꯁꯣꯔꯅ ꯄꯤꯕꯤꯕꯅꯤ꯫ ꯑꯇꯣꯞꯄꯒꯤꯗꯃꯛ ꯑꯩꯈꯣꯏꯅ ꯈꯟꯕ ꯉꯝꯗꯕ, ꯑꯩꯈꯣꯏꯅ ꯑꯣꯏꯖꯕꯗ ꯊꯤꯕ, ꯁꯦꯜꯐꯤꯁ ꯑꯣꯏꯕꯁꯤ ꯀꯔꯤꯒꯤꯅꯣ? ꯃꯁꯤꯒꯤ ꯃꯇꯥꯡ ꯑꯁꯤꯗ ꯑꯩꯈꯣꯏꯅ ꯕꯥꯏꯕꯜꯗꯒꯤ ꯌꯦꯡꯁꯤ꯫ ꯕꯥꯏꯕꯜꯅ ꯍꯥꯏꯔꯤ, ꯅꯣꯡꯃ ꯀꯦꯟ ꯑꯃꯁꯨꯡ ꯑꯕꯦꯜꯅ ꯀꯠꯄ ꯑꯊꯦꯟ ꯄꯣꯠꯇ ꯑꯕꯦꯜꯒꯤ ꯄꯨꯛꯅꯤꯡ ꯁꯦꯡꯅ ꯀꯠꯄ ꯑꯗꯨꯗꯤ ꯃꯄꯨ ꯏꯕꯨꯡꯉꯣꯅ ꯂꯧꯁꯤꯟꯕꯤꯈꯤ, ꯑꯗꯨꯕꯨ ꯀꯦꯟꯒꯤ ꯑꯗꯨꯗꯤ ꯂꯧꯁꯤꯟꯕꯤꯗꯦ꯫ ꯃꯗꯨꯗ ꯀꯦꯟꯅ ꯀꯜꯂꯛꯄ ꯑꯃꯁꯨꯡ ꯁꯥꯎꯅꯤꯡꯕꯅ ꯊꯜꯂꯗꯨꯅ ꯑꯕꯦꯜꯕꯨ ꯍꯥꯠꯈꯤ꯫ ꯑꯕꯦꯜꯕꯨ ꯍꯥꯠꯂꯕ ꯃꯇꯨꯡꯗ ꯃꯄꯨ ꯏꯕꯨꯡꯉꯣꯅ ꯂꯥꯛꯇꯨꯅ ꯀꯦꯟꯗ ꯍꯪꯉꯤ, "ꯅꯅꯥꯎ ꯑꯕꯦꯜꯗꯤ ꯀꯗꯥꯏꯗꯅꯣ?" ꯃꯗꯨꯗ ꯀꯦꯟꯅ ꯈꯨꯝꯃꯤ, "ꯑꯩ ꯈꯪꯗꯦ, ꯑꯩꯁꯤ ꯃꯥꯕꯨ ꯁꯦꯟꯅꯅꯕ ꯂꯩꯔꯤꯕ꯭ꯔꯥ?" ꯁꯥꯎꯔꯒ ꯑꯁꯨꯝꯅ ꯏꯁꯣꯔꯗ ꯃꯥꯅ ꯈꯨꯝꯕꯅꯤ꯫ ꯃꯄꯨ ꯏꯕꯨꯡꯉꯣꯅ ꯃꯗꯨꯗ ꯍꯥꯏꯕꯅꯤ, "ꯅꯪꯅ ꯑꯐꯕ ꯇꯧꯔꯝꯂꯕꯗꯤ ꯅꯪꯕꯨꯁꯨ ꯂꯠꯅꯔꯝꯂꯣꯏꯗꯕꯅꯤ꯫ ꯅꯪꯅ ꯑꯐꯕ ꯇꯧꯗ꯭ꯔꯕꯗꯤ ꯄꯥꯞꯅ ꯅꯪꯕꯨ ꯊꯣꯡꯖꯤꯟꯗ ꯉꯥꯏꯔꯤ, ꯑꯗꯨꯕꯨ ꯅꯍꯥꯛꯅ ꯃꯗꯨꯕꯨ ꯉꯝꯕ ꯇꯥꯕꯅꯤ꯫" ꯃꯇꯥꯡ ꯑꯁꯤꯗ ꯅꯪꯅ ꯑꯐꯕ ꯇꯧꯔꯝꯂꯕꯗꯤ ꯍꯥꯏꯕꯁꯤ ꯀꯔꯤꯒꯤꯅꯣ ꯍꯥꯏꯅ ꯍꯥꯏꯔꯒꯗꯤ, ꯀꯦꯟꯅ ꯃꯤꯉꯣꯟꯗ ꯑꯐꯕ ꯇꯧꯕ ꯅꯠꯇ꯭ꯔꯒ ꯃꯤꯒꯤ ꯑꯐꯕ ꯎꯕꯁꯦ ꯃꯍꯥꯛ ꯉꯝꯗꯕꯒꯤꯅꯤ꯫ ꯏꯁꯣꯔꯅ ꯑꯕꯦꯜꯒꯤ ꯏꯔꯥꯠꯄꯣꯠꯇ ꯄꯦꯟꯕꯤꯕꯗꯨ ꯀꯦꯟꯅ ꯌꯦꯡꯕ ꯉꯝꯗꯦ, ꯃꯔꯝꯗꯤ ꯃꯍꯥꯛꯇꯤ ꯌꯥꯝꯅ ꯁꯦꯜꯐꯤꯁ ꯑꯣꯏꯕ ꯃꯔꯝꯅ ꯃꯥꯒꯤ ꯊꯃꯣꯏꯗꯣ ꯌꯥꯝꯅ ꯁꯣꯛꯄꯅꯤ꯫ ꯑꯗꯨꯅ ꯃꯁꯥꯒꯤꯗ ꯈꯟꯕꯒꯤ ꯃꯔꯝꯅ ꯑꯩꯗꯤ ꯀꯔꯤ ꯀꯥꯟꯅꯩ, ꯀꯔꯤ ꯐꯪꯉꯤ ꯈꯟꯗꯨꯅ ꯃꯁꯥ ꯃꯇꯣꯝꯇ ꯌꯥꯝꯅ ꯋꯥꯖꯕꯅꯤ꯫ ꯑꯩꯈꯣꯏꯅ ꯈꯪꯕ ꯌꯥꯕꯗꯤ, ꯑꯦꯗꯦꯟ ꯂꯩꯀꯣꯜꯗꯒꯤ ꯃꯄꯥꯟꯗ ꯊꯣꯛꯈ꯭ꯔꯕ ꯃꯇꯨꯡꯗ, ꯍꯥꯏꯕꯗꯤ ꯃꯤꯑꯣꯏꯕꯅ ꯃꯄꯥꯟꯗ ꯊꯣꯛꯈ꯭ꯔꯕ ꯃꯇꯨꯡꯗ, ꯑꯍꯥꯟꯕ ꯑꯣꯏꯅ ꯃꯄꯨ ꯏꯕꯨꯡꯉꯣꯅ ꯃꯤꯑꯣꯏꯕꯗ ꯃꯍꯥꯛꯅ ꯍꯥꯏꯕꯤꯕꯁꯦ, ꯑꯇꯣꯞꯄꯒꯤꯗꯃꯛ ꯑꯐꯕ ꯇꯧ ꯍꯥꯏꯅ ꯍꯥꯏꯕꯁꯤꯅꯤ꯫ ꯑꯩꯈꯣꯏꯅ ꯒꯨꯗ ꯐ꯭ꯔꯥꯏꯗꯦꯒꯤ ꯑꯔꯊꯁꯦ ꯈꯪꯂꯕ꯭ꯔꯥ ꯍꯥꯏꯕꯁꯦ ꯉꯁꯤ ꯅꯨꯃꯤꯠ ꯑꯁꯤꯗ ꯑꯩꯅ ꯍꯪꯖꯅꯤꯡꯕꯅꯤ꯫ ꯖꯤꯁꯨꯒꯤ ꯀꯔꯝꯕ ꯃꯔꯥꯜꯒꯤꯗꯃꯛ ꯃꯍꯥꯛꯅ ꯁꯤꯕꯅꯣ? ꯑꯩꯈꯣꯏꯒꯤ ꯄꯥꯞ, ꯑꯩꯈꯣꯏꯒꯤ ꯑꯌꯣꯜ ꯑꯔꯥꯟꯒꯤꯗꯃꯛ, ꯑꯩꯈꯣꯏꯒꯤꯗꯃꯛ ꯃꯍꯥꯛꯅ ꯁꯤꯕꯤꯕꯅꯤ꯫ ꯃꯔꯝ ꯑꯁꯤꯅ ꯒꯨꯗ ꯐ꯭ꯔꯥꯏꯗꯦ ꯑꯁꯤꯅ ꯑꯩꯈꯣꯏꯕꯨ ꯑꯇꯣꯞꯄꯒꯤꯗꯃꯛ ꯍꯤꯡꯅꯅꯕ ꯃꯔꯨꯑꯣꯏꯅ ꯑꯩꯈꯣꯏꯗ ꯏꯁꯣꯔꯅ ꯇꯝꯕꯤꯕꯅꯤ꯫ ꯀꯦꯟꯅ ꯁꯦꯜꯐꯤꯁ ꯑꯣꯏꯕꯒꯤ ꯃꯔꯝꯅ ꯃꯤ ꯑꯇꯣꯞꯄꯒꯤ ꯑꯐꯕꯗꯨ ꯌꯦꯡꯕ ꯉꯝꯗꯕꯅꯤ꯫ ꯑꯗꯨꯅ ꯖꯤꯁꯨꯒꯤ ꯌꯥꯊꯪ ꯃꯇꯨꯡ ꯏꯟꯅ ꯑꯇꯣꯞꯄꯒꯤ ꯌꯥꯏꯐꯅꯕ, ꯑꯇꯣꯞꯄꯒꯤ ꯃꯊꯧ ꯇꯥꯕꯒꯤ ꯃꯇꯨꯡ ꯏꯟꯅ ꯄꯨꯟꯁꯤꯅ ꯍꯤꯡꯂꯕꯗꯤ, ꯑꯩꯈꯣꯏꯅ ꯑꯣꯏꯖꯕ ꯊꯤꯕ ꯁꯦꯜꯐꯤꯁꯀꯤ ꯄꯨꯟꯁꯤ ꯑꯁꯤꯗ ꯑꯩꯈꯣꯏ ꯍꯤꯡꯂꯣꯏ꯫ ꯍꯧꯖꯤꯛꯀꯤ ꯃꯇꯝꯁꯦ ꯑꯩꯈꯣꯏ ꯑꯌꯥꯝꯕꯗꯤ ꯄꯨꯛꯅꯤꯡ ꯋꯥꯕ, ꯑꯋꯥꯕꯒꯤ ꯄꯣꯠꯂꯨꯝ ꯄꯨꯔꯒ, ꯑꯋꯥꯕꯒꯤ ꯄꯣꯠꯂꯨꯝ ꯑꯃꯒ ꯂꯣꯏꯅꯅ ꯑꯩꯈꯣꯏ ꯑꯁꯦ ꯍꯤꯡꯅꯔꯤꯕ ꯉꯥꯛꯇꯅꯤ꯫ ꯃꯗꯨꯒꯤ ꯃꯔꯝꯗꯤ ꯀꯔꯤꯒꯤꯅꯣ ꯍꯥꯏꯅ ꯍꯥꯏꯕꯕꯨ, ꯑꯩꯈꯣꯏ ꯑꯁꯦ ꯏꯁꯥ ꯏꯁꯥꯒꯤꯗ ꯈꯜꯂꯒ ꯍꯤꯡꯕꯒꯤꯅꯤ꯫ ꯑꯩꯒꯤ ꯏꯃꯨꯡ ꯃꯅꯨꯡꯒꯤ ꯁꯦꯜ ꯊꯨꯝꯒꯤ, ꯑꯩꯒꯤ ꯑꯋꯥ ꯑꯅꯥꯒꯤ, ꯑꯩꯒꯤ ꯐ꯭ꯌꯨꯆꯔꯒꯤ, ꯃꯁꯤꯗ ꯈꯟꯕꯗ ꯋꯥꯅꯔꯤꯕꯅꯤ꯫ ꯃꯁꯤꯗ ꯋꯥꯕꯒꯤ ꯃꯔꯝ ꯑꯁꯦ ꯅꯪ ꯑꯩꯅ ꯑꯇꯣꯞꯄ ꯃꯤꯒꯤ ꯑꯋꯥꯕꯁꯤꯡ ꯑꯗꯨꯒꯤ ꯃꯔꯝꯗ ꯑꯩꯈꯣꯏꯅ ꯈꯟꯕꯤꯗꯕ, ꯑꯇꯣꯞꯄꯒꯤ ꯑꯋꯥꯕꯗꯨ ꯑꯩꯈꯣꯏꯅ ꯎꯕꯤꯗꯕ, ꯃꯈꯣꯏꯒꯤꯗꯃꯛ ꯍꯤꯡꯗꯕꯒꯤꯅꯤ꯫ ꯃꯄꯨ ꯏꯕꯨꯡꯉꯣꯅ ꯀꯦꯟꯗ ꯍꯥꯏꯕꯅꯤ, "ꯅꯪꯅ ꯑꯐꯕ ꯇꯧꯗ꯭ꯔꯒꯗꯤ ꯄꯥꯞꯅ ꯅꯪꯕꯨ ꯊꯣꯡꯖꯤꯟꯗ ꯉꯥꯏꯔꯤ"꯫ ꯃꯁꯤꯗ ꯍꯥꯏꯕꯁꯦ, ꯅꯪꯅ ꯄꯥꯞꯄꯨ ꯃꯥꯏꯊꯤꯕ ꯄꯤꯕ ꯄꯥꯝꯂꯕꯗꯤ ꯑꯇꯣꯞꯄꯒꯤꯗꯃꯛ ꯈꯜꯂꯒ ꯅꯪꯅ ꯍꯤꯡꯉꯨ ꯍꯥꯏꯅ ꯍꯥꯏꯕꯅꯤ꯫ ꯑꯩꯈꯣꯏ ꯏꯁꯥ ꯏꯁꯥꯗ ꯍꯪꯁꯤ, ꯑꯩꯈꯣꯏꯕꯨ ꯃꯤꯒꯤꯗꯃꯛ ꯍꯤꯡꯕ ꯄꯨꯟꯁꯤ ꯑꯗꯨ ꯑꯩꯈꯣꯏꯕꯨ ꯑꯣꯏꯔꯤꯕ꯭ꯔꯥ? ꯃꯔꯨꯞꯁꯤꯡ, ꯑꯩꯈꯣꯏꯅ ꯁꯤꯡꯂꯨꯞꯇ ꯏꯆꯤꯜ ꯏꯅꯥꯎꯁꯤꯡꯗ ꯁꯦꯜꯅ ꯅꯠꯇ꯭ꯔꯒ ꯄꯥꯡꯒꯜꯅ ꯀꯔꯤꯃꯠꯇ ꯄꯥꯡꯕ ꯉꯝꯗ꯭ꯔꯕꯁꯨ, ꯏꯁꯣꯔꯒꯤ ꯋꯥꯍꯩꯒꯤ ꯃꯄꯥꯟꯅ, ꯊꯥꯒꯠꯄꯒꯤ ꯋꯥꯍꯩꯅ ꯑꯃꯅ ꯑꯃꯕꯨ ꯇꯠꯇꯅ ꯊꯧꯒꯠꯅꯁꯤ ꯍꯥꯏꯕꯁꯦ ꯉꯁꯤꯒꯤ ꯅꯨꯃꯤꯠ ꯑꯁꯤꯗ ꯑꯩꯅ ꯍꯥꯏꯖꯅꯤꯡꯕꯅꯤ꯫ ꯃꯤ ꯑꯇꯣꯞꯄꯕꯨ ꯊꯧꯒꯠꯄꯤꯕ, ꯊꯥꯒꯠꯄꯤꯕ ꯍꯥꯏꯕꯁꯦ, ꯑꯗꯨꯒꯨꯝꯕ ꯃꯤ ꯑꯗꯨꯗ ꯅꯪꯅ ꯅꯠꯇ꯭ꯔꯒ ꯑꯩꯅ ꯃꯍꯥꯛꯄꯨ ꯊꯋꯥꯏꯗ ꯍꯤꯡꯕ ꯅꯠꯇ꯭ꯔꯒ ꯊꯋꯥꯏꯒꯤ ꯄꯥꯡꯒꯜ ꯍꯥꯞꯄꯤꯔꯤꯕꯅꯤ꯫ ꯑꯩꯈꯣꯏ ꯑꯌꯥꯝꯕꯗꯤ ꯃꯤꯅ ꯊꯥꯒꯠꯄꯤꯕ ꯑꯁꯤꯇ ꯑꯩꯈꯣꯏꯅ ꯉꯥꯏꯕꯅꯤ꯫ ꯑꯩꯈꯣꯏ ꯅꯣꯡꯃꯒꯤ ꯅꯨꯃꯤꯠꯇ ꯃꯤ ꯑꯃ ꯑꯅꯤ ꯈꯛꯇꯗ ꯑꯣꯏꯔꯕꯁꯨ ꯑꯐꯕ ꯇꯧꯅꯅꯕ, ꯑꯐꯕ ꯍꯥꯏꯅꯅꯕ ꯑꯩꯈꯣꯏ ꯍꯣꯠꯅꯁꯤ꯫ ꯃꯌꯥꯝ ꯇꯤꯟꯅꯕꯗ ꯑꯣꯏꯔꯕꯁꯨ ꯅꯠꯇ꯭ꯔꯒ ꯏꯁꯣꯔ ꯈꯨꯔꯨꯝꯕꯒꯤ ꯅꯨꯃꯤꯠꯇ ꯑꯣꯏꯔꯕꯁꯨ, ꯑꯗꯣꯝꯅ ꯃꯤ ꯀꯌꯥꯒꯤ ꯃꯐꯝꯗ ꯕꯣꯔꯒꯤ ꯃꯁꯛ ꯑꯣꯏꯔꯤ ꯍꯥꯏꯕꯗꯣ, ꯃꯗꯨ ꯑꯩꯈꯣꯏ ꯈꯟꯊꯃꯤꯟꯅꯁꯤ꯫ ꯑꯩꯈꯣꯏꯅ ꯈꯟꯊꯒꯗꯧꯕꯗꯤ, ꯀꯅꯥꯒꯨꯝꯕ ꯑꯃꯒꯤꯗꯤ ꯃꯆꯥ ꯃꯁꯨꯁꯤꯡꯒꯤꯗꯃꯛ, ꯑꯋꯥ ꯑꯅꯥꯒꯤꯗꯃꯛ, ꯑꯗꯨꯒ ꯁꯦꯜ ꯊꯨꯝꯒꯤꯗꯃꯛ ꯊꯧꯒꯠꯄꯤꯕꯒꯤ ꯃꯊꯧ ꯇꯥꯕ ꯑꯁꯤ ꯌꯥꯎꯔꯤꯕꯅꯤ꯫ ꯃꯈꯣꯏꯕꯨ ꯌꯥꯝꯅ ꯇꯦꯟꯅ ꯋꯥꯍꯩ ꯑꯅꯤ ꯑꯍꯨꯝꯇ ꯑꯣꯏꯔꯕꯁꯨ ꯍꯥꯏꯕꯤꯗꯨꯅ ꯄꯥꯡꯕꯤꯕꯁꯦ ꯃꯤꯗꯨꯒꯤꯗꯃꯛꯇꯤ ꯕꯣꯔꯒꯤ ꯃꯁꯛꯅꯤ꯫ ꯖꯤꯁꯨꯅꯁꯨ ꯀꯔꯤꯒꯨꯝꯕ ꯃꯇꯝꯗꯗꯤ ꯌꯥꯝꯅ ꯇꯦꯟꯅ, "ꯅꯈꯣꯏꯒꯤ ꯅꯔꯛꯇ ꯄꯥꯞ ꯆꯦꯟꯗꯕ ꯃꯤ ꯑꯗꯨꯅ ꯑꯍꯥꯟꯕ ꯅꯨꯡꯗꯨ ꯊꯥꯁꯅꯨ" ꯑꯁꯨꯝꯅ ꯍꯥꯏꯈꯤꯕꯒꯤ ꯃꯔꯝꯅ ꯄꯥꯞ ꯆꯦꯟꯕꯤ ꯅꯨꯄꯤ ꯑꯗꯨꯒꯤ ꯄꯨꯟꯁꯤ ꯑꯗꯣ ꯍꯤꯡꯈꯤꯕꯅꯤ꯫ ꯃꯄꯨ ꯏꯕꯨꯡꯉꯣꯅ ꯀꯦꯟꯗ "ꯅꯪꯒꯤ ꯁꯦꯜꯐꯤꯁ ꯑꯣꯏꯕ ꯄꯨꯟꯁꯤꯗꯣ ꯃꯁꯛ ꯈꯪꯉꯨ" ꯍꯥꯏꯈꯤꯕꯒꯨꯝ, ꯉꯁꯤ ꯅꯪ ꯑꯩꯒꯤ ꯏꯐꯝꯗ ꯏꯕꯨꯡꯉꯣꯅ ꯃꯍꯥꯛꯅ ꯍꯥꯏꯕꯤꯔꯤꯕꯅꯤ꯫ ꯑꯩꯈꯣꯏꯒꯤ ꯑꯋꯥꯕꯗꯤ ꯀꯔꯤꯅꯣ ꯍꯥꯏꯅ ꯍꯥꯏꯕꯕꯨ, ꯑꯩꯈꯣꯏꯅ ꯑꯇꯣꯞꯄꯒ ꯑꯐꯕ ꯃꯔꯤ ꯊꯝꯗꯨꯅ ꯏꯪꯊꯅ ꯂꯩꯕ ꯍꯩꯇꯕꯁꯤꯅꯤ꯫ ꯑꯩꯈꯣꯏꯅ ꯑꯇꯣꯞꯄꯗ ꯑꯐꯕꯗꯨ ꯇꯧꯔꯒꯗꯤ ꯄꯥꯞꯄꯨ ꯃꯥꯏꯊꯤꯕ ꯄꯤꯕ ꯉꯝꯅꯤ꯫ ꯀꯔꯤꯒꯨꯝꯕ ꯑꯐꯕꯗꯨ ꯇꯧꯕ ꯉꯝꯗ꯭ꯔꯒꯗꯤ ꯄꯥꯞꯅ ꯅꯪꯕꯨ ꯊꯣꯡꯖꯤꯟꯗ ꯉꯥꯏꯔꯤ ꯍꯥꯏꯅ ꯕꯥꯏꯕꯜꯅ ꯍꯥꯏꯔꯤ꯫ ꯒꯨꯗ ꯐ꯭ꯔꯥꯏꯗꯦꯅꯤ ꯍꯥꯏꯗꯨꯅ ꯏꯃꯣꯁꯟ ꯑꯣꯏꯗꯨꯅ, ꯅꯤꯡꯅ ꯁꯪꯗ ꯀꯞꯇꯨꯅ ꯄ꯭ꯔꯥꯔꯊꯅꯥ ꯇꯧꯕ ꯈꯛꯅ ꯌꯥꯔꯣꯏ꯫ ꯄꯨꯛꯅꯤꯡ ꯍꯣꯡꯗꯨꯅ ꯖꯤꯁꯨꯅ ꯑꯩꯈꯣꯏꯒꯤꯗꯃꯛ ꯁꯤꯕꯤꯕꯒꯨꯝ ꯑꯩꯈꯣꯏꯅꯁꯨ ꯑꯇꯣꯞꯄꯒꯤꯗꯃꯛ ꯍꯤꯡꯅꯅꯕ ꯑꯩꯈꯣꯏ ꯍꯣꯠꯅꯔꯁꯤ꯫ ꯑꯩꯈꯣꯏꯅ ꯑꯇꯣꯞꯄꯒꯤꯗꯃꯛ ꯍꯤꯡꯕꯁꯦ ꯖꯤꯁꯨꯒꯤꯗꯃꯛ ꯍꯤꯡꯕꯅꯤ꯫ ꯃꯁꯤꯅꯤ ꯒꯨꯗ ꯐ꯭ꯔꯥꯏꯗꯦꯒꯤ ꯃꯔꯨꯑꯣꯏꯕ ꯋꯥꯄꯥꯎꯗꯤ꯫ ꯃꯔꯨꯞꯁꯤꯡ, ꯑꯩꯈꯣꯏꯅ ꯇꯁꯦꯡꯅꯃꯛ ꯄ꯭ꯔꯚꯨ ꯖꯤꯁꯨꯅ ꯅꯪ ꯑꯩꯒꯤꯗꯃꯛ ꯁꯤꯕꯤꯕꯅꯤ ꯍꯥꯏꯕꯁꯤ ꯈꯪꯂꯕꯗꯤ, ꯑꯩꯈꯣꯏꯅꯁꯨ ꯑꯇꯣꯞꯄꯒꯤꯗꯃꯛ ꯄꯨꯟꯁꯤꯅ ꯍꯤꯡꯅꯅꯕ ꯑꯩꯈꯣꯏ ꯇꯧꯔꯁꯤ꯫ ꯃꯗꯨꯗ ꯏꯪꯊꯕ, ꯍꯔꯥꯎꯕ, ꯄꯦꯟꯊꯣꯛꯄ ꯄꯨꯟꯁꯤ ꯑꯗꯣ ꯐꯪꯒꯅꯤ꯫ ꯑꯗꯨꯅ ꯖꯣꯍꯥꯟꯅ, ꯑꯗꯨꯒ ꯖꯤꯍꯨꯗꯥꯅꯁꯨ ꯃꯈꯣꯏꯒꯤ ꯂꯥꯏꯔꯤꯛ ꯑꯗꯨꯗ "ꯀꯦꯟꯒꯤ ꯂꯝꯕꯤꯗꯨꯗ ꯆꯠꯀꯅꯨ, ꯀꯦꯟꯒꯤ ꯂꯝꯕꯤꯗꯨꯗ ꯆꯠꯀꯅꯨ" ꯍꯥꯏꯅ ꯏꯕꯅꯤ꯫ ꯀꯦꯟꯒꯤ ꯂꯝꯕꯤ ꯍꯥꯏꯕꯁꯦ ꯑꯩ ꯏꯁꯥꯒꯤꯗꯃꯛ ꯈꯜꯂꯒ ꯍꯤꯡꯕꯁꯤꯅꯤ꯫ ꯉꯁꯤꯒꯤ ꯒꯨꯗ ꯐ꯭ꯔꯥꯏꯗꯦ ꯑꯁꯤꯗ ꯄꯥꯞ ꯆꯦꯟꯕꯤ ꯅꯨꯄꯤ ꯑꯗꯨꯅ ꯃꯥꯒꯤ ꯁꯦꯟꯗꯥꯟ ꯂꯝꯕꯤꯗ ꯁꯤꯖꯤꯟꯅꯔꯤꯕ ꯃꯃꯜ ꯇꯥꯡꯂꯕ ꯃꯅꯝ ꯅꯨꯡꯁꯤꯕ ꯊꯥꯎ ꯑꯗꯣ ꯖꯤꯁꯨꯒꯤ ꯈꯨꯌꯥꯗ ꯊꯨꯒꯥꯏꯈꯤꯕꯒꯨꯝ, ꯄꯤꯇꯔꯅ ꯃꯥꯒꯤ ꯁꯦꯟꯗꯥꯟ ꯂꯝꯕꯤ, ꯍꯤꯡꯅꯅꯕꯒꯤ ꯂꯝꯕꯤ ꯑꯣꯏꯔꯤꯕ ꯍꯤ, ꯉꯥ, ꯏꯟꯅꯆꯤꯡꯕ ꯄꯨꯝꯅꯃꯛ, ꯑꯗꯨꯒ ꯃꯥꯒꯤ ꯏꯃꯨꯡ ꯃꯅꯨꯡꯕꯨ ꯖꯤꯁꯨꯒꯤꯗꯃꯛ ꯊꯥꯗꯣꯛꯂꯝꯕꯒꯨꯝ, ꯁꯀꯌꯥꯅ ꯃꯥꯒꯤ ꯂꯥꯟꯅ ꯇꯥꯟꯁꯤꯜꯂꯨꯕ ꯁꯦꯜꯁꯤꯡ ꯑꯗꯣ ꯌꯦꯟꯊꯣꯛꯈꯤꯕꯒꯨꯝ, ꯃꯥꯊꯤꯅ ꯃꯥꯒꯤ ꯊꯕꯛ ꯊꯥꯗꯣꯛꯂꯝꯕꯒꯨꯝ, ꯁꯃꯥꯔꯤꯌꯥꯒꯤ ꯅꯨꯄꯤ ꯑꯗꯨꯅ ꯃꯥꯒꯤ ꯏꯁꯤꯡ ꯄꯨꯜ ꯑꯗꯨ ꯍꯨꯟꯗꯣꯛꯂꯝꯕꯒꯨꯝ, ꯑꯩꯈꯣꯏꯅꯁꯨ ꯀꯦꯟꯒꯤ ꯂꯝꯕꯤ ꯑꯩꯈꯣꯏꯒꯤ ꯅꯨꯡꯗ ꯂꯩꯔꯤꯕꯗꯣ ꯉꯁꯤꯗꯒꯤ ꯑꯩꯈꯣꯏ ꯊꯥꯗꯣꯛꯅꯅꯕ ꯑꯩꯈꯣꯏ ꯇꯧꯔꯁꯤ꯫ ꯏꯁꯥꯒꯤꯗꯃꯛꯇ ꯍꯤꯡꯕ ꯄꯨꯟꯁꯤ ꯑꯗꯨꯗꯤ ꯍꯧꯈ꯭ꯔꯕ ꯃꯇꯝꯗꯨꯅ ꯑꯩꯈꯣꯏ ꯑꯣꯛꯂꯁꯤ꯫ ꯑꯍꯧꯕ ꯑꯃꯁꯨꯡ ꯑꯔꯣꯏꯕ ꯑꯣꯏꯔꯤꯕ ꯖꯤꯁꯨ ꯑꯗꯣ, ꯑꯩꯒꯤ ꯐ꯭ꯌꯨꯆꯔ, ꯑꯩꯒꯤ ꯇꯨꯡꯒꯤ ꯄꯨꯟꯁꯤ ꯈꯪꯕꯤꯕ ꯖꯤꯁꯨ ꯑꯗꯣ ꯑꯩꯅ ꯐꯪꯖꯔꯕꯗꯤ, ꯑꯩꯒꯤ ꯑꯣꯏꯔꯕꯗꯤ, ꯑꯩꯒꯤ ꯇꯨꯡꯒꯤ ꯄꯨꯟꯁꯤꯒꯤꯗꯃꯛ ꯑꯩꯅ ꯑꯃꯨꯛ ꯋꯥꯔꯨꯕꯒꯤ ꯀꯥꯟꯅꯗꯦ꯫ ꯃꯥꯒꯤ ꯈꯨꯌꯥꯗ ꯑꯩꯈꯣꯏꯒꯤ ꯄꯨꯟꯁꯤ, ꯑꯩꯈꯣꯏꯒꯤ ꯐ꯭ꯌꯨꯆꯔ ꯑꯗꯣ ꯁꯤꯟꯅꯁꯤ꯫ ꯑꯩꯒꯤ ꯂꯩꯖꯕ ꯄꯨꯝꯕ ꯃꯉꯣꯟꯗ ꯀꯠꯊꯣꯛꯆꯔꯕꯗꯤ, ꯃꯐꯝ ꯄꯨꯝꯕꯗ ꯃꯥꯒꯤ ꯄꯥꯝꯕꯣꯝ ꯈꯥꯗ ꯑꯩꯅ ꯂꯩꯕ ꯐꯪꯒꯅꯤ ꯍꯥꯏꯕꯁꯦ ꯑꯩꯈꯣꯏ ꯊꯥꯖꯁꯤ꯫ ꯃꯔꯨꯞꯁꯤꯡ, ꯑꯩꯈꯣꯏꯒꯤ ꯆꯥꯡꯌꯦꯡ ꯄꯨꯝꯅꯃꯛ ꯑꯁꯦ ꯁꯦꯝꯕꯤꯕ ꯃꯄꯨ ꯑꯃꯁꯨꯡ ꯃꯍꯥꯛꯅ ꯁꯦꯝꯈ꯭ꯔꯕ ꯄꯣꯠ ꯑꯅꯤ ꯑꯁꯤꯒꯤ, ꯃꯁꯤꯒꯤ ꯃꯔꯛ ꯑꯁꯤꯗꯅꯤ꯫ ꯑꯦꯕꯤꯕꯨꯁꯨ ꯁꯦꯝꯕꯤꯕ ꯃꯄꯨ ꯑꯃꯁꯨꯡ ꯃꯍꯥꯛꯅ ꯁꯦꯝꯕꯤꯕ ꯍꯩ ꯑꯅꯤ ꯑꯗꯨꯒꯤ ꯃꯔꯛꯇ ꯑꯃ ꯈꯜꯂꯨ ꯍꯥꯏꯅ ꯁꯩꯇꯥꯟꯅ ꯊꯦꯝꯕꯅꯤ꯫ ꯑꯦꯕꯤꯅꯗꯤ ꯁꯦꯝꯕꯤꯕ ꯄꯣꯠ ꯑꯗꯨ ꯑꯣꯏꯅ ꯃꯍꯥꯛꯅ ꯈꯟꯈꯤ, ꯑꯗꯨꯕꯨ ꯁꯦꯝꯕꯤꯕ ꯃꯄꯨ ꯏꯕꯨꯡꯉꯣ ꯑꯗꯨ ꯃꯍꯥꯛꯅ ꯊꯥꯗꯣꯛꯈꯤꯕꯅꯤ꯫ ꯔꯣꯃꯤꯌꯣꯗ ꯍꯥꯏꯔꯤ, ꯃꯈꯣꯏꯅ ꯁꯦꯝꯕꯤꯕ ꯃꯄꯨꯒꯤ ꯃꯍꯨꯠꯇ ꯁꯦꯝꯈ꯭ꯔꯕ ꯄꯣꯠ ꯑꯗꯨꯕꯨ ꯅꯤꯡꯁꯨ ꯅꯤꯡꯂꯦ, ꯑꯗꯨꯒ ꯊꯧꯒꯜꯁꯨ ꯇꯧꯔꯦ꯫ ꯃꯔꯨꯞꯁꯤꯡ, ꯅꯤꯁꯥ ꯄꯥꯝꯕ ꯃꯤꯗ ꯅꯤꯁꯥꯅ ꯊꯦꯝꯕꯅꯤ꯫ ꯂꯟ ꯊꯨꯝ ꯄꯥꯝꯕ ꯅꯠꯇ꯭ꯔꯒ ꯍꯨꯔꯥꯟꯕ ꯃꯤ ꯑꯗꯣ ꯂꯟ ꯊꯨꯝꯅ ꯊꯦꯝꯕꯤ꯫ ꯃꯤꯒꯤ ꯋꯥ ꯉꯥꯡꯕ, ꯋꯥꯔꯦꯝ ꯉꯥꯡꯕ ꯃꯤ ꯑꯗꯣ ꯑꯗꯨꯒꯨꯝꯕ ꯃꯤꯒꯤ ꯋꯥ ꯃꯌꯥꯝ ꯑꯗꯣ ꯉꯥꯡꯍꯜꯂꯒ ꯊꯦꯝꯕꯅꯤ꯫ ꯅꯥꯄꯜ ꯇꯧꯕ ꯄꯥꯝꯕ, ꯆꯥꯎꯊꯣꯛꯄ ꯄꯥꯝꯕ ꯃꯤ ꯑꯗꯣ ꯑꯗꯨꯒꯨꯝꯕ ꯆꯥꯎꯊꯣꯛꯄ ꯅꯥꯄꯜꯒꯤ ꯋꯥꯉꯥꯡ ꯉꯥꯡꯗꯨꯅ ꯊꯦꯝꯕꯅꯤ꯫ ꯁꯦꯝꯕꯤꯕ ꯃꯄꯨ ꯑꯣꯏꯕ ꯖꯤꯁꯨꯕꯨꯁꯨ ꯃꯍꯥꯛꯅ ꯁꯦꯝꯕ ꯄꯣꯠ ꯅꯨꯡ ꯑꯗꯨꯕꯨ ꯇꯜ ꯑꯣꯜꯍꯜꯂꯨ ꯍꯥꯏꯅ ꯊꯦꯝꯈꯤꯕꯅꯤ꯫ ꯑꯗꯨꯕꯨ ꯏꯄꯥ ꯏꯁꯣꯔꯒꯤ ꯋꯥꯍꯩ ꯅꯠꯇꯕ ꯃꯔꯝꯅ ꯁꯩꯇꯥꯟꯅ ꯍꯥꯏꯕꯗꯣ ꯖꯤꯁꯨꯅ ꯌꯥꯈꯤꯗꯦ꯫ ꯃꯤ 5000ꯕꯨ ꯄꯤꯖꯕ ꯉꯝꯕ ꯏꯕꯨꯡꯉꯣ ꯃꯍꯥꯛꯅ ꯃꯁꯥꯒꯤꯗꯃꯛꯇꯗꯤ ꯇꯜ ꯑꯃ ꯐꯥꯎꯕ ꯁꯦꯝꯈꯤꯗꯦ꯫ ꯃꯍꯥꯛꯅ ꯏꯁꯣꯔꯒꯤꯗꯃꯛ ꯍꯤꯡꯈꯤꯕꯅꯤ꯫ ꯖꯤꯁꯨꯕꯨ ꯌꯦꯡꯗꯨꯅ ꯃꯤ ꯑꯇꯣꯞꯄꯒꯤꯗꯃꯛ ꯈꯜꯂꯒ ꯍꯤꯡꯅꯅꯕ ꯑꯩꯈꯣꯏ ꯋꯥꯔꯦꯞ ꯑꯃꯗꯤ ꯉꯁꯤꯒꯤ ꯒꯨꯗ ꯐ꯭ꯔꯥꯏꯗꯦꯒꯤ ꯅꯨꯃꯤꯠ ꯑꯁꯤꯗ ꯂꯧꯁꯤ ꯍꯥꯏꯕꯁꯦ ꯑꯩꯅ ꯑꯃꯨꯛ ꯍꯟꯅ ꯍꯥꯏꯖꯅꯤꯡꯕꯅꯤ꯫ ꯑꯩꯈꯣꯏꯅ ꯒꯨꯗ ꯐ꯭ꯔꯥꯏꯗꯦꯒꯤ ꯅꯨꯃꯤꯠꯇ ꯉꯥꯏꯍꯥꯛꯀꯤ ꯑꯣꯏꯅ ꯀꯞꯇꯨꯅ ꯍꯥꯏꯖꯕ, ꯂꯥꯎꯖꯕ ꯑꯗꯨꯗꯒꯤꯗꯤ ꯑꯩꯈꯣꯏꯅ ꯖꯤꯁꯨꯒꯤꯗꯃꯛ ꯍꯤꯡꯕꯁꯤꯅ ꯍꯦꯟꯅ ꯏꯁꯣꯔꯅ ꯑꯩꯈꯣꯏꯗꯒꯤ ꯄꯥꯝꯕꯅꯤ꯫ ꯃꯁꯤꯗ ꯏꯁꯣꯔꯅ ꯑꯩꯈꯣꯏꯗ ꯄꯦꯟꯕꯤ ꯍꯥꯏꯕꯁꯦ ꯑꯩꯈꯣꯏ ꯈꯪꯁꯤ꯫ ꯌꯥꯝꯅ ꯉꯛꯄꯗꯤ ꯑꯩꯈꯣꯏꯒꯤ ꯏꯔꯛ ꯑꯁꯤꯗ ꯏꯆꯤꯜ ꯏꯅꯥꯎ ꯈꯔ ꯑꯃꯗꯤ ꯃꯈꯣꯏꯅ ꯅꯨꯡꯁꯤꯗꯕ, ꯃꯈꯣꯏꯒꯤ ꯌꯥꯅꯗꯕ ꯃꯤ ꯑꯗꯨꯒ ꯅꯪ ꯑꯩꯅ ꯀꯔꯤꯒꯨꯝꯕ ꯌꯥꯅꯔꯕꯗꯤ, ꯅꯨꯡꯁꯤꯅ ꯇꯤꯟꯅꯔꯕꯗꯤ, ꯅꯪ ꯑꯩꯁꯨ ꯃꯈꯣꯏꯒꯤ ꯌꯦꯛꯅꯕꯒꯨꯝꯅ ꯈꯟꯕ ꯌꯥꯎꯔꯤꯕꯅꯤ꯫ ꯃꯁꯤ ꯌꯥꯝꯅ ꯂꯥꯏꯕꯛ ꯊꯤꯕꯅꯤ꯫ ꯑꯗꯨꯒꯨꯝꯕ ꯃꯤꯁꯤꯡ ꯑꯗꯨꯗ ꯑꯇꯣꯞꯄꯒꯤꯗꯃꯛ ꯍꯤꯡꯉꯨ ꯍꯥꯏꯕꯁꯤꯗꯤ ꯀꯌꯥꯗ ꯑꯋꯥꯕꯒꯤ ꯃꯁꯛꯅꯣ꯫ ꯑꯩꯅ ꯅꯨꯡꯁꯤꯗꯕ, ꯑꯩꯒꯤ ꯌꯦꯛꯅꯕꯅꯤ ꯈꯟꯕ ꯃꯤ ꯑꯗꯨꯅꯁꯨ ꯅꯣꯡꯃꯗꯤ ꯑꯩꯒꯤꯗꯃꯛꯇ ꯑꯆꯧꯕ ꯃꯇꯦꯡ ꯑꯃ ꯑꯣꯏꯕ ꯌꯥꯕꯅꯤ ꯍꯥꯏꯕꯁꯦ ꯅꯤꯡꯁꯤꯡꯕ ꯐꯩ ꯍꯥꯏꯅ ꯈꯜꯂꯤ꯫ ꯃꯔꯨꯞꯁꯤꯡ, ꯃꯁꯤ ꯑꯩꯈꯣꯏ ꯈꯟꯕ ꯐꯩ꯫ ꯖꯤꯁꯨꯅ ꯁꯤꯗ꯭ꯔꯤ ꯐꯥꯎꯕꯗꯤ ꯍꯦꯔꯣꯗ ꯑꯃꯁꯨꯡ ꯄꯤꯂꯥꯠ ꯑꯁꯦ ꯌꯦꯛꯅꯕ ꯑꯣꯏꯅ ꯃꯈꯣꯏꯁꯦ ꯂꯩꯔꯝꯕꯅꯤ꯫ ꯑꯗꯨꯕꯨ ꯖꯤꯁꯨꯅ ꯁꯤꯕ ꯅꯨꯃꯤꯠ ꯑꯗꯨꯗꯒꯤꯗꯤ ꯍꯦꯔꯣꯗ ꯑꯃꯁꯨꯡ ꯄꯤꯂꯥꯠ ꯑꯁꯦ ꯌꯥꯅꯈꯤꯕꯅꯤ꯫ ꯃꯍꯥꯛꯅ ꯁꯤꯕ ꯑꯗꯨꯗꯁꯨ ꯃꯈꯣꯏ ꯑꯅꯤꯕꯨ ꯌꯥꯅꯍꯜꯂꯝꯕꯁꯦ ꯑꯉꯛꯄ ꯑꯩꯈꯣꯏꯒꯤ ꯏꯁꯣꯔꯅꯤ꯫ ꯑꯩꯈꯣꯏꯒꯤ ꯄ꯭ꯔꯚꯨꯅ ꯈꯟꯕꯁꯦ, "ꯑꯩꯕꯨꯗꯤ ꯁꯤꯔꯅꯤ, ꯑꯩꯒꯤ ꯃꯔꯝꯅ ꯅꯈꯣꯏ ꯑꯅꯤꯗꯤ ꯃꯔꯨꯞ ꯑꯣꯏꯌꯨ, ꯀꯔꯤꯒꯤ ꯌꯦꯛꯅꯗꯨꯅ ꯂꯩꯒꯗꯒꯦ?" ꯍꯥꯏꯅ ꯍꯥꯏꯕꯅꯤ꯫ ꯑꯩꯈꯣꯏꯅ ꯃꯤ ꯈꯨꯗꯤꯡꯃꯛꯀ ꯏꯪꯊꯅ ꯅꯨꯡꯁꯤ ꯆꯥꯟꯅꯅ ꯂꯩꯕꯁꯦ ꯏꯁꯣꯔꯅ ꯄꯥꯝꯕꯅꯤ꯫ ꯑꯩ ꯍꯥꯟꯅ ꯁꯤꯁꯤ, ꯑꯩꯒꯤ ꯅꯨꯡꯗ ꯂꯩꯔꯤꯕ ꯍꯛꯆꯥꯡꯒꯤ ꯇꯥꯏꯕꯪꯄꯥꯟꯕꯒꯤ ꯑꯄꯥꯝꯕ ꯃꯌꯥꯝꯁꯦ ꯑꯩꯅ ꯁꯤꯍꯜꯂꯕꯗꯤ ꯃꯤ ꯈꯨꯗꯤꯡꯃꯛꯀ ꯑꯩ ꯑꯁꯦ ꯃꯔꯨꯞ ꯑꯣꯏꯒꯅꯤ, ꯅꯨꯡꯁꯤ ꯆꯥꯟꯅꯒꯅꯤ꯫ ꯑꯇꯣꯞꯄꯒꯤꯗꯃꯛꯇ ꯑꯩꯈꯣꯏꯅ ꯈꯜꯂꯒ ꯍꯤꯡꯕꯁꯦ ꯃꯗꯨꯗ ꯉꯝꯒꯗꯕꯅꯤ꯫ ꯑꯐꯕ ꯋꯥꯄꯥꯎ ꯏꯔꯤꯕ ꯖꯣꯍꯥꯟꯅ ꯆꯍꯤ 100 ꯁꯨꯔꯝꯗꯥꯏꯒꯤ ꯃꯇꯝ ꯑꯗꯨꯗ ꯃꯍꯥꯛ ꯑꯍꯜ ꯑꯣꯏꯕꯒꯤ ꯃꯔꯝꯅ ꯆꯠꯄ ꯉꯝꯗ꯭ꯔꯕ, ꯃꯃꯤꯠꯁꯨ ꯐꯖꯅ ꯎꯗ꯭ꯔꯕ ꯃꯇꯝ ꯑꯗꯨꯗ ꯃꯍꯥꯛ ꯋꯥ ꯀꯌꯥ ꯉꯥꯡꯗ꯭ꯔꯦ꯫ ꯑꯗꯨꯕꯨ ꯃꯤꯁꯤꯡꯅ ꯃꯍꯥꯛꯀꯤ ꯃꯅꯥꯛꯇ ꯂꯥꯛꯇꯨꯅ ꯀꯔꯤꯒꯨꯝꯕ ꯈꯔꯗꯤ ꯍꯥꯏꯕꯤꯅꯕ ꯍꯥꯏꯗꯨꯅ ꯃꯉꯣꯟꯗ ꯍꯥꯏꯖꯕ ꯑꯗꯨꯗ ꯌꯥꯝꯅ ꯋꯥꯅ, ꯌꯥꯝꯅ ꯇꯞꯅ ꯃꯥꯒꯤ ꯃꯆꯤꯟꯗꯒꯤ ꯊꯣꯔꯛꯄ ꯋꯥꯍꯩꯗꯤ, ꯅꯈꯣꯏ ꯑꯃꯒ ꯑꯃꯒ ꯅꯨꯡꯁꯤꯅꯧ, ꯅꯈꯣꯏ ꯑꯃꯒ ꯑꯃꯒ ꯅꯨꯡꯁꯤꯅꯧ ꯍꯥꯏꯕꯁꯤꯅꯤ꯫ ꯃꯁꯤ ꯅꯠꯇꯅ ꯑꯇꯣꯞꯄ ꯋꯥꯍꯩ ꯊꯣꯛꯈꯤꯗꯦ꯫ ꯃꯁꯤ ꯏꯁꯣꯔꯒ ꯍꯤꯡꯃꯤꯟꯅꯕ, ꯏꯁꯣꯔꯒ ꯆꯠꯃꯤꯟꯅꯕ ꯃꯤ ꯑꯃꯒꯤ ꯆꯤꯟꯗꯒꯤ ꯊꯣꯛꯄ ꯋꯥꯍꯩ ꯑꯗꯨꯅꯤ꯫ ꯅꯨꯡꯁꯤꯕ ꯃꯤ ꯑꯗꯨꯅ ꯋꯥꯌꯦꯜ ꯌꯥꯊꯪ ꯄꯨꯝꯅꯃꯛꯄꯨ ꯊꯨꯡꯍꯜꯂꯦ, ꯅꯨꯡꯁꯤꯕꯅ ꯄꯥꯞ ꯄꯨꯝꯕ ꯀꯨꯞꯁꯤꯜꯂꯤ ꯍꯥꯏꯕꯅꯤ꯫ ꯑꯗꯨꯅ ꯑꯩꯈꯣꯏ ꯄꯨꯝꯅꯃꯛ ꯒꯨꯗ ꯐ꯭ꯔꯥꯏꯗꯦ ꯑꯁꯤꯗꯗꯤ, ꯉꯁꯤꯒꯤ ꯒꯨꯗ ꯐ꯭ꯔꯥꯏꯗꯦ ꯑꯁꯤꯗꯒꯤꯗꯤ ꯀꯦꯟꯒꯤ ꯂꯝꯕꯤꯗꯨ ꯊꯥꯗꯣꯛꯂꯁꯤ, ꯖꯤꯁꯨꯒꯤꯗꯃꯛ ꯍꯤꯡꯂꯁꯤ꯫ ꯖꯤꯁꯨꯒꯤꯗꯃꯛ ꯍꯤꯡꯕ ꯍꯥꯏꯕꯁꯤꯗꯤ ꯑꯇꯣꯞꯄꯒꯤꯗꯃꯛ ꯈꯟꯕꯤꯔꯒ ꯍꯤꯡꯕ ꯍꯥꯏꯅ ꯍꯥꯏꯕꯅꯤ꯫ ꯇꯥꯃꯤꯟꯅꯈ꯭ꯔꯕ ꯏꯕꯨꯡꯉꯣ ꯃꯍꯥꯛꯀꯤ ꯋꯥꯍꯩ ꯑꯁꯦ ꯇꯥꯖꯔꯤꯕ ꯑꯩꯈꯣꯏ ꯃꯌꯥꯝꯒꯤ ꯃꯊꯛꯇ ꯏꯕꯨꯡꯉꯣꯅ ꯅꯧꯍꯧꯅꯅ ꯕꯣꯔ ꯄꯤꯅꯕꯤꯕ ꯑꯣꯏꯔꯁꯅꯨ꯫ ꯑꯥꯃꯦꯟ꯫